ꯅꯤꯡꯊꯧ 35ꯁꯨꯕ ꯇꯥꯡꯀꯛ꯫ ꯃꯆꯥꯅ ꯃꯃꯥꯒꯤ ꯈꯣꯡꯒꯨꯜ ꯂꯤꯕꯕꯨ ꯀꯅꯥꯅ ꯊꯤꯡꯒꯅꯤ? ꯃꯆꯥ ꯑꯃꯒꯤ ꯃꯐꯝꯗ ꯃꯃꯥꯒꯤ ꯋꯥꯔꯤꯕꯨ ꯀꯌꯥꯝ ꯀꯨꯏꯅ ꯂꯣꯠꯇꯨꯅ ꯊꯝꯒꯅꯤ? ꯂꯩꯕꯥꯛꯁꯤꯒꯤ ꯃꯕꯦꯝꯃ ꯑꯣꯏꯔꯤꯕꯤ ꯃꯥꯒꯤ ꯋꯥꯔꯤꯕꯨ ꯀꯔꯝꯕ ꯃꯤꯑꯣꯏꯅ ꯂꯣꯠꯁꯤꯟꯕ ꯉꯝꯒꯅꯤ? ꯌꯥꯔꯣꯏ ꯂꯣꯏꯁꯤꯟꯕ ꯃꯥꯒꯤ ꯋꯥꯔꯤ꯫ ꯂꯣꯏꯕ ꯅꯥꯏꯗ, ꯃꯨꯠꯄ ꯅꯥꯏꯗ ꯂꯩꯍꯧꯒꯅꯤ ꯃꯇꯝ ꯆꯨꯞꯄꯗ꯫ ꯅꯤꯡꯊꯧꯔꯦꯜꯅ ꯈꯣꯟꯖꯦꯜ ꯍꯧꯅ ꯂꯥꯎꯗꯨꯅ ꯃꯆꯥꯗ ꯃꯃꯥꯒꯤ ꯋꯥꯔꯤ ꯂꯤꯗꯨꯅ ꯈꯪꯍꯜꯂꯛꯏ꯫ ꯆꯍꯤ 25ꯒꯤ ꯃꯃꯥꯡꯗ ꯊꯣꯛꯈꯤꯕ ꯊꯧꯗꯣꯛꯁꯤꯡ꯫ ꯀꯪꯂꯩꯄꯥꯛꯇ ꯁꯂꯥꯏꯔꯦꯟꯅ ꯅꯤꯡꯊꯧ ꯑꯣꯏꯗꯨꯅ ꯄꯥꯟꯕ ꯃꯇꯝꯅꯤ꯫ ꯈꯨꯠꯁꯦꯝ ꯂꯩꯃꯅ ꯂꯩꯃꯔꯦꯝꯕꯤ ꯑꯣꯏꯅ ꯁꯂꯥꯏꯔꯦꯟꯒꯤ ꯑꯣꯏꯗ ꯐꯝꯂꯒ ꯂꯩꯕꯥꯛ ꯆꯨꯞꯂꯤ ꯄꯥꯏꯔꯤ꯫ ꯂꯩꯃ ꯅꯤꯡꯊꯧ ꯂꯥꯏꯒꯨꯝ ꯂꯥꯠꯅꯔꯤꯕ ꯃꯇꯝꯅꯤ꯫ ꯁꯅꯥ ꯀꯣꯅꯨꯡꯅ ꯂꯩꯕꯥꯛꯀꯤ ꯋꯥꯔꯦꯞ ꯄꯨꯝꯕ ꯂꯦꯞꯂꯤꯕ ꯃꯇꯝꯅꯤ꯫ ꯍꯤꯌꯥꯏꯅꯨꯅ ꯃꯆꯥꯅꯨꯄꯥ ꯁꯂꯥꯏ ꯉꯥꯛꯄꯒꯤꯗꯃꯛ ꯋꯥꯖꯕ ꯃꯇꯝꯅꯤ꯫ ꯅꯤꯡꯊꯧꯔꯦꯜ ꯄꯥꯈꯪ ꯑꯣꯏꯔꯤ꯫ ꯂꯩꯁꯅꯥꯁꯨ ꯃꯄꯨꯡ ꯃꯔꯩ ꯐꯥꯔꯛꯄ ꯃꯇꯝꯅꯤ꯫ ꯃꯤꯅ ꯂꯥꯏꯅ ꯀꯜꯂꯛꯅꯕ ꯇꯥꯡꯀꯛꯅꯤ꯫ ꯌꯦꯡꯂꯨ ꯎꯔꯨ ꯈꯨꯗꯤꯡ ꯐꯖꯕ ꯃꯇꯝꯅꯤ꯫ ꯁꯅꯥ ꯀꯣꯅꯨꯡꯅ ꯅꯨꯡꯉꯥꯏ ꯌꯥꯏꯐꯅ ꯄꯥꯜꯂꯕꯁꯨ ꯂꯩꯕꯥꯛ ꯃꯩꯔꯤ ꯊꯣꯛꯅ ꯆꯥꯛꯄ ꯃꯇꯝꯅꯤ꯫ ꯆꯤꯡꯃꯤ ꯇꯝꯃꯤ ꯍꯥꯠꯅꯔꯤ, ꯃꯆꯤꯟ ꯃꯅꯥꯎꯅꯤ ꯀꯥꯎꯊꯣꯛꯂꯒ ꯑꯃꯅ ꯑꯃꯒꯤ ꯏꯈꯦꯡ ꯊꯛꯅꯔꯤ꯫ ꯈꯥꯏꯕꯣꯝ ꯈꯥꯏꯕꯣꯝ ꯇꯥꯅꯕꯒꯤ ꯋꯥꯈꯜꯒꯤ ꯀꯨꯌꯣꯝꯅ ꯌꯣꯝꯁꯤꯜꯂꯒ ꯅꯣꯡꯃ ꯅꯣꯡꯃꯒꯤ ꯌꯦꯡꯊꯤꯅꯕ ꯁꯨꯝ ꯁꯨꯝ ꯍꯦꯜꯂꯛꯂꯤ꯫ ꯁꯅꯥ ꯂꯩꯕꯥꯛ ꯃꯅꯤꯄꯨꯔ ꯃꯌꯤ ꯆꯠꯀꯗꯧꯔꯦ꯫ ꯃꯆꯦꯠ ꯂꯤꯁꯤꯡ ꯊꯣꯛꯅ ꯀꯥꯏꯈꯤꯒꯗ꯭ꯔꯥ ꯃꯤꯄꯥꯏꯕ ꯃꯇꯝꯅꯤ꯫ ꯁꯅꯥꯊꯣꯡꯗꯒꯤ ꯐꯖꯔꯕ ꯁꯒꯣꯜ ꯒꯥꯔꯤ ꯑꯃ ꯁꯒꯣꯜ ꯑꯅꯤꯅ ꯆꯤꯡꯗꯨꯅ ꯊꯧꯖꯤꯜꯂꯛꯂꯤ꯫ ꯀꯣꯅꯨꯡꯗ ꯂꯩꯔꯤꯕ ꯃꯤꯄꯨꯝ ꯈꯨꯗꯤꯡ ꯂꯥꯛꯂꯤꯕ ꯃꯤꯁꯛ ꯑꯗꯨꯕꯨ ꯑꯣꯛꯅꯕ ꯁꯦꯝ ꯁꯥꯔꯤ꯫ ꯈꯨꯠꯁꯦꯝ ꯂꯩꯃꯅ ꯃꯥꯡ ꯊꯥꯗꯨꯅ ꯂꯦꯞꯂꯤ ꯃꯌꯥꯝꯗꯨꯒꯤ ꯃꯔꯛꯇ꯫ ꯁꯒꯣꯜ ꯒꯥꯔꯤꯗꯨ ꯈꯥꯝꯈ꯭ꯔꯦ꯫ ꯈꯨꯠꯁꯦꯝꯒꯤ ꯈꯖꯥꯏꯗꯣ ꯃꯣꯃꯣꯟ ꯇꯧꯖꯩ꯫ ꯁꯒꯣꯜ ꯒꯥꯔꯤꯒꯤ ꯊꯣꯡꯗꯣ ꯅꯨꯄꯥ ꯑꯃꯅ ꯍꯥꯡꯗꯣꯛꯂꯒ ꯃꯀꯣꯛ ꯅꯣꯟꯅ ꯂꯩꯔꯤ꯫ ꯂꯩꯁꯅꯥ ꯇꯞꯅ ꯀꯨꯝꯊꯔꯛꯏ꯫ ꯑꯁꯥꯡꯕ ꯁꯝꯂꯥꯡꯗꯣ ꯊꯥꯗꯣꯛꯏ꯫ ꯃꯩꯇꯩ ꯆꯅꯨꯒꯤ ꯐꯤꯖꯦꯠꯅ ꯂꯩꯁꯅꯥꯒꯤ ꯍꯛꯆꯥꯡꯗ ꯂꯩꯇꯦꯡꯂꯤ꯫ ꯅꯥꯞꯄꯗ ꯁꯝꯖꯤꯔꯩ ꯅꯥꯆꯣꯝꯅ ꯇꯥꯡꯖꯔꯤ꯫ ꯐꯖꯩ ꯑꯁꯨꯛꯀꯤ ꯃꯇꯤꯛ ꯈꯨꯠꯁꯦꯝ ꯂꯩꯃꯒꯤ ꯃꯃꯣꯝ ꯁꯅꯥ ꯏꯕꯦꯝꯃ ꯂꯩꯁꯅꯥ꯫ ꯁꯖꯤ ꯃꯤꯠ ꯇꯥꯕꯨ ꯉꯝꯖꯕꯤ ꯂꯩꯁꯅꯥꯒꯤ ꯃꯤꯠ ꯑꯅꯤꯅ ꯃꯥꯕꯨ ꯄꯣꯛꯄꯤ ꯈꯨꯠꯁꯦꯝꯕꯨ ꯌꯦꯡꯂꯨꯗꯦ꯫ ꯃꯤꯌꯥꯝꯂꯛꯇ ꯃꯤꯁꯛ ꯑꯃꯕꯨ ꯌꯥꯎꯕ꯭ꯔꯥ ꯌꯦꯡꯖꯔꯛꯄꯗ ꯎꯔꯛꯇ꯭ꯔꯦ, ꯃꯕꯨꯛꯇ ꯁꯥꯎꯅꯤꯡꯕ ꯄꯣꯛꯂꯛꯏ꯫ ꯈꯨꯠꯁꯦꯝꯗ ꯆꯪꯁꯤꯜꯂꯗꯨꯅ, "ꯏꯆꯥ ꯌꯧꯔꯛꯂꯦꯗꯅ, ꯀꯝꯗꯧꯏ ꯏꯆꯥꯒꯤ ꯈꯣꯡꯆꯠꯇꯤ?" ꯃꯃꯣꯟ ꯇꯧꯅ ꯈꯨꯝꯖꯩ꯫ ꯍꯧꯖꯤꯛꯁꯨ ꯃꯤꯌꯥꯝꯂꯛꯇ ꯂꯩꯁꯅꯥꯒꯤ ꯃꯤꯠ ꯑꯅꯤꯗꯣ ꯀꯣꯏꯅ ꯌꯦꯡꯂꯤ꯫ ꯈꯨꯠꯁꯦꯝꯅ ꯃꯆꯥꯕꯨ ꯌꯦꯡꯂꯒ, "ꯂꯥꯛꯑꯣ, ꯂꯥꯛꯑꯣ, ꯁꯪꯒꯥꯏꯗ ꯂꯦꯡꯁꯤꯜꯂꯁꯤ꯫ ꯅꯄꯥꯕꯨꯡꯅꯁꯨꯅꯦ ꯏꯆꯥꯕꯨ ꯉꯥꯏꯔꯤꯕꯅꯤ꯫" ꯃꯃꯥꯒꯤ ꯇꯨꯡ ꯏꯜꯂꯒ ꯁꯪꯒꯥꯏꯗ ꯂꯦꯡꯁꯤꯜꯂꯛꯄꯗ, ꯃꯥꯅ ꯃꯤꯌꯥꯝꯂꯛꯇ ꯊꯤꯔꯨꯔꯤꯕ ꯃꯤꯁꯛ ꯑꯗꯨꯗꯤ ꯁꯪꯒꯥꯏ ꯃꯅꯨꯡꯗ ꯃꯄꯥ ꯏꯕꯨꯡꯉꯣ ꯁꯂꯥꯏꯔꯦꯟꯒꯤ ꯅꯥꯛꯇ ꯂꯦꯞꯇꯨꯅ ꯂꯩꯔꯝꯂꯦ꯫ ꯂꯩꯁꯅꯥꯗꯣ ꯃꯥ ꯁꯥꯎꯏ ꯍꯥꯏꯕ ꯏꯪꯒꯤꯠ ꯇꯧꯗꯨꯅ ꯈꯪꯍꯟꯅꯕ ꯍꯣꯠꯅꯖꯩ꯫ ꯑꯗꯨꯕꯨ ꯁꯅꯥꯍꯣꯡꯕꯗꯣ ꯈꯨꯠ ꯇꯨꯝꯕꯨꯡꯅꯗꯨꯅ ꯃꯥꯕꯨ ꯃꯤꯆꯤꯅ ꯌꯦꯡꯂꯛꯄ ꯇꯧꯗ ꯂꯦꯞꯇꯨꯅ ꯂꯩꯔꯤ꯫ ꯂꯩꯁꯅꯥꯅ ꯃꯤꯌꯥꯝꯂꯛꯇ ꯊꯤꯖꯈꯤꯕ ꯃꯤꯁꯛꯇꯣ ꯁꯅꯥꯍꯣꯡꯕꯅꯤ꯫ ꯂꯩꯁꯅꯥꯗꯣ ꯃꯄꯥꯒꯤ ꯈꯣꯡ ꯁꯣꯛꯅ ꯈꯨꯔꯨꯝꯃꯤ꯫ "ꯄꯥꯕꯨꯡ ꯅꯤꯡꯊꯧ, ꯅꯆꯥ ꯂꯩꯁꯅꯥ ꯍꯟꯖꯔꯛꯂꯦ꯫" "ꯏꯆꯥ ꯃꯥꯡꯒꯣꯜ ꯑꯣꯏꯔꯣ꯫" ꯃꯆꯥꯒꯤ ꯀꯣꯛꯇ ꯁꯥꯡꯅ ꯅꯥꯟꯊꯩ꯫ ꯂꯩꯁꯅꯥꯁꯨ ꯍꯧꯒꯠꯂꯒ ꯅꯣꯛꯃꯤ ꯅꯣꯛꯃꯤ ꯂꯦꯞꯂꯤ꯫ "ꯏꯆꯥ ꯂꯩꯇꯕꯁꯤ ꯅꯨꯡꯉꯥꯏꯇꯦ꯫ ꯀꯣꯅꯨꯡꯁꯤ ꯏꯍꯥꯡ ꯍꯥꯡꯉꯤ꯫ ꯃꯦꯔꯥ ꯊꯥꯅ ꯂꯥꯛꯄꯗ ꯁꯅꯥꯔꯩ ꯀꯧꯕꯤ ꯂꯩꯔꯥꯡꯅ ꯂꯩꯌꯣꯜ ꯀꯪꯗꯨꯅ ꯁꯥꯠꯄ ꯉꯝꯈꯤꯗꯕꯗ ꯃꯦꯔꯥ ꯊꯥꯅ ꯀꯞꯆꯕꯒꯨꯝ ꯏꯆꯥ ꯂꯩꯇꯕ ꯀꯣꯅꯨꯡꯗ ꯃꯄꯥ ꯅꯤꯡꯊꯧꯅ ꯀꯞꯇꯨꯅ ꯂꯦꯟꯖꯕꯅꯤ꯫" "ꯁꯅꯥꯍꯣꯡꯕ, ꯏꯅꯤꯡꯊꯧꯒꯤ ꯋꯥꯍꯩꯁꯤ ꯀꯔꯤ ꯐꯥꯎꯏ? ꯃꯆꯥ ꯅꯤꯉꯣꯜ ꯑꯁꯤꯇꯕꯨꯅꯤ ꯈꯜꯂꯤꯕ, ꯑꯩꯈꯣꯏꯕꯨꯗꯤ ꯀꯔꯤꯁꯨ ꯈꯟꯕꯤꯗꯦ꯫" ꯈꯨꯠꯁꯦꯝꯅ ꯅꯣꯛꯇꯨꯅ ꯐꯥꯒꯤ ꯇꯧꯔꯛꯏ꯫ ꯁꯅꯥꯍꯣꯡꯕꯗꯣ ꯅꯣꯛꯄꯗꯃꯛ ꯅꯣꯛꯆꯩ꯫ ꯐꯝꯂꯝꯕ ꯁꯂꯥꯏꯔꯦꯟ ꯍꯧꯒꯠꯂꯛꯏ꯫ "ꯂꯩꯃ ꯅꯤꯡꯊꯧ ꯑꯩꯒꯤ ꯊꯋꯥꯏꯅꯤ, ꯑꯩꯒꯤ ꯏꯆꯥ ꯅꯤꯉꯣꯜꯁꯦ ꯏꯆꯥꯇꯕꯨ ꯎꯖꯒꯦ ꯍꯥꯏꯗꯨꯅ ꯉꯥꯏꯔꯝꯂꯤꯕꯅꯤ꯫ ꯏꯆꯥ ꯂꯥꯛꯂꯕꯅꯤꯅ ꯑꯩ ꯂꯦꯡꯊꯣꯛꯂꯒꯦ꯫ ꯅꯆꯥ ꯄꯤꯕ ꯑꯅꯤꯗꯣ ꯑꯩꯕꯨ ꯉꯥꯏꯕꯗ ꯋꯥꯔꯝꯂꯒꯅꯤ꯫ ꯁꯅꯥꯍꯣꯡꯕ꯫" "ꯏꯅꯤꯡꯊꯧ꯫" "ꯑꯩ ꯉꯥꯏꯔꯝꯈꯣꯀꯣ꯫" ꯐꯒꯅꯤ ꯏꯅꯤꯡꯊꯧ꯫" ꯁꯂꯥꯏꯔꯦꯟꯗꯣ ꯃꯆꯥ ꯑꯅꯤꯒꯤ ꯅꯥꯛꯇ ꯆꯠꯈꯤ꯫ ꯈꯨꯠꯁꯦꯝꯅ ꯅꯤꯡꯊꯧꯒꯤ ꯇꯨꯡ ꯏꯟꯅꯗꯨꯅ ꯆꯠꯈ꯭ꯔꯦ꯫ ꯂꯩꯁꯅꯥꯗꯣ ꯁꯅꯥꯍꯣꯡꯕꯕꯨ ꯄꯤꯁꯨꯝ ꯁꯨꯛꯇꯛꯅ ꯌꯦꯡꯂꯛꯏ꯫ ꯁꯅꯥꯍꯣꯡꯕꯗꯣ ꯃꯤꯠꯌꯦꯡꯗꯨꯒ ꯃꯥꯌꯣꯛꯅꯕ ꯉꯝꯖꯗꯦ꯫ ꯂꯩꯁꯅꯥꯅ ꯀꯧꯔꯛꯏ, "ꯁꯅꯥꯍꯣꯡꯕ꯫" "ꯁꯅꯥ ꯏꯕꯦꯝꯃ꯫" ꯃꯀꯣꯛ ꯅꯣꯡꯂꯤ ꯅꯨꯄꯥꯗꯣ ꯅꯣꯟꯊꯔꯤꯕ ꯁꯅꯥꯍꯣꯡꯕꯒꯤ ꯅꯥꯀꯣꯡꯗ ꯂꯩꯁꯅꯥꯅ ꯆꯤꯔꯣꯜ ꯇꯧꯏ, "ꯑꯩꯒꯤ ꯅꯨꯡꯁꯤ ꯄꯥꯎꯈꯨꯝ ꯄꯤꯗ꯭ꯔꯤ꯫" ꯁꯅꯥꯍꯣꯡꯕꯗꯣ ꯄꯥꯈꯠꯅ ꯃꯀꯣꯛ ꯁꯠ ꯍꯥꯏꯒꯠꯈꯤ꯫ ꯂꯩꯁꯅꯥꯅ ꯁꯅꯥꯍꯣꯡꯕꯒꯤ ꯅꯥꯛꯇ ꯇꯞ ꯅꯛꯅ ꯆꯪꯁꯤꯜꯂꯛꯂꯒ ꯊꯕꯥꯛꯀꯤ ꯐꯨꯔꯤꯠꯇꯣ ꯄꯥꯏꯗꯨꯅ ꯆꯤꯡꯊꯔꯒ, "ꯑꯩꯉꯣꯟꯗꯒꯤ ꯆꯦꯟꯅꯕ ꯍꯣꯠꯅꯒꯅꯨ꯫ ꯑꯩꯅ ꯅꯨꯡꯁꯤꯈ꯭ꯔꯕ ꯃꯤꯁꯛꯅꯤ ꯅꯪ꯫ ꯑꯩꯕꯨ ꯅꯨꯡꯁꯤꯗꯦ ꯍꯥꯏꯕꯁꯨ ꯌꯥꯔꯣꯏ꯫ ꯅꯨꯡꯁꯤ ꯍꯥꯏꯒꯗꯕꯅꯤ꯫" "ꯁꯅꯥ ꯏꯕꯦꯝꯃ, ꯑꯩꯗꯤ ꯃꯤꯅꯥꯏꯅꯤ꯫ ꯃꯄꯨꯒꯤ ꯐꯤꯖꯤ ꯁꯣꯛꯄ ꯉꯝꯖꯔꯣꯏ꯫" "ꯅꯪꯅ ꯑꯩꯒꯤ ꯐꯤꯖꯤ ꯁꯣꯛꯎ ꯍꯥꯏꯕ ꯅꯠꯇꯦ꯫ ꯑꯩꯅ ꯅꯪꯉꯣꯟꯗ ꯑꯩꯒꯤ ꯐꯤꯖꯤ ꯁꯣꯛꯄꯤꯌꯨ ꯍꯥꯏꯖꯕꯅꯤ꯫ ꯏꯁꯥꯅ ꯌꯥꯅ ꯑꯩꯒꯤ ꯐꯤꯖꯤ ꯂꯥꯟꯊꯣꯛꯆꯕꯅꯤ꯫" "ꯃꯗꯨ ꯑꯩ ꯉꯝꯖꯔꯣꯏ꯫" "ꯉꯝꯗꯕ ꯌꯥꯔꯣꯏ꯫ ꯑꯩꯒꯤ ꯐꯤꯖꯤꯗꯤ ꯅꯪꯇꯅ ꯁꯣꯛꯄꯗ ꯃꯇꯤꯛ ꯆꯥꯕꯅꯤ꯫ ꯀꯅꯥꯗꯁꯨ ꯁꯣꯛꯍꯜꯂꯣꯏ꯫ ꯂꯩꯁꯅꯥ ꯑꯩꯒꯤ ꯅꯤꯡꯉꯥꯏꯕꯨ ꯀꯌꯥꯝ ꯀꯨꯏꯅ ꯇꯥꯁꯤꯟꯅꯗꯅ ꯂꯩꯕ ꯉꯝꯕꯅꯣ ꯌꯦꯡꯕ ꯇꯥꯏ꯫" ꯁꯤ ꯍꯥꯏꯗꯨꯅ ꯍꯦꯟꯅ ꯁꯅꯥꯍꯣꯡꯕ ꯃꯉꯣꯟꯗ ꯆꯤꯡꯁꯤꯜꯂꯤ꯫ ꯁꯅꯥꯍꯣꯡꯕꯗꯨ ꯄꯥꯈꯠꯂꯤ꯫ ꯂꯩꯁꯅꯥꯒꯤ ꯈꯨꯠ ꯄꯥꯏꯔꯒ ꯃꯥꯕꯨ ꯐꯥꯔꯤꯕꯗꯣ ꯂꯧꯊꯣꯛꯅꯕ ꯍꯣꯠꯅꯔꯛꯏ꯫ "ꯁꯅꯥ ꯏꯕꯦꯝꯃ, ꯃꯤꯅ ꯎꯈꯤꯕ ꯊꯣꯛꯂꯕꯗꯤ ꯅꯅꯥꯏ ꯂꯝꯖꯥꯒꯤ ꯄꯨꯟꯁꯤ ꯂꯣꯏꯔꯦ꯫" "ꯎꯖꯁꯅꯨ ꯀꯩꯗꯧꯕꯒꯤ, ꯈꯪꯖꯁꯅꯨ ꯑꯎꯕꯁꯤꯡꯅꯁꯨ꯫ ꯑꯩꯅ ꯅꯪꯕꯨ ꯄꯥꯝꯖꯩ, ꯅꯨꯡꯁꯤ꯫ ꯅꯪꯅ ꯑꯩꯕꯨ ꯅꯨꯡꯁꯤꯗꯦ ꯍꯥꯏꯕꯁꯨ ꯌꯥꯔꯣꯏ꯫ ꯍꯧꯖꯤꯛ ꯅꯪꯅ ꯄꯥꯏꯔꯤꯕꯁꯦ ꯑꯩꯒꯤ ꯈꯨꯠꯇꯅꯤ꯫" ꯁꯅꯥꯍꯣꯡꯕ ꯐꯤꯡꯅ ꯂꯩꯁꯅꯥꯕꯨ ꯁꯣꯛꯂꯤꯕꯗꯨ ꯊꯥꯗꯣꯛꯆꯩ꯫ ꯂꯩꯁꯅꯥꯁꯨ ꯅꯨꯄꯥꯗꯨꯕꯨ ꯊꯥꯗꯣꯔꯛꯏ꯫ ꯑꯗꯨꯒ ꯃꯣꯃꯣꯟ ꯇꯧꯗꯨꯅ ꯋꯥꯍꯩ ꯈꯔꯁꯨ ꯍꯥꯏꯔꯛꯏ꯫ "ꯅꯨꯡꯁꯤꯔꯤ ꯃꯇꯤꯛ ꯆꯥꯎꯊꯣꯛꯀꯅꯨ꯫ ꯊꯃꯣꯏꯗꯣ ꯑꯗꯨꯛ ꯍꯥꯛꯅ ꯀꯟꯁꯤꯟꯒꯅꯨ꯫ ꯑꯃꯨꯛꯇꯪ ꯄꯣꯛꯄ ꯃꯄꯣꯛꯅꯤ꯫ ꯊꯃꯣꯏ ꯑꯅꯤ ꯇꯤꯟꯅꯅ ꯍꯤꯡꯃꯤꯟꯅꯈꯤꯁꯤ꯫ ꯑꯩꯕꯨ ꯅꯨꯡꯁꯤꯕ ꯉꯝꯂꯣꯏꯗꯕ ꯑꯣꯏꯔꯕꯗꯤ ꯅꯪ ꯀꯔꯤꯒꯤ ꯑꯩꯒꯤ ꯅꯥꯛꯇ ꯂꯥꯛꯂꯤ? ꯑꯩꯒꯤ ꯊꯃꯣꯏꯁꯤꯕꯨ ꯀꯔꯤꯒꯤ ꯍꯨꯕꯤꯈꯤꯕꯅꯣ? ꯄꯥꯈꯪ ꯅꯪꯅ ꯅꯨꯡꯁꯤ ꯂꯥꯡ ꯊꯥꯛꯂꯝꯂꯒ ꯃꯥꯏ ꯂꯩꯗꯨꯅ ꯆꯦꯟꯈ꯭ꯔꯕꯗꯤ ꯂꯩꯁꯥ ꯑꯩꯗꯤ ꯀꯔꯤ ꯑꯣꯏꯍꯧꯒꯅꯤ? ꯃꯗꯨ ꯈꯪꯁꯤꯟꯅꯗꯅ ꯂꯩꯊꯣꯛꯀꯅꯨ꯫ ꯄꯥꯞ ꯄꯨꯖꯅꯤ꯫ ꯑꯩꯗꯤ ꯅꯪꯒꯤ ꯅꯨꯡꯁꯤ ꯄꯥꯎꯈꯨꯝ ꯉꯥꯏꯔꯤꯕꯅꯤ꯫ ꯅꯪꯕꯨ ꯎꯕ ꯈꯨꯗꯤꯡ ꯅꯨꯡꯁꯤꯕꯤ ꯈ꯭ꯌꯥꯅꯤꯗꯧꯔꯤꯕꯅꯤ꯫ ꯍꯥꯞꯇꯕ ꯌꯥꯔꯣꯏꯀꯣ꯫" ꯁꯅꯥꯍꯣꯡꯕꯕꯨ ꯍꯨꯟꯗꯣꯛꯂꯝꯂꯒ ꯆꯠꯄ ꯍꯧꯈ꯭ꯔꯦ꯫ ꯆꯠꯈ꯭ꯔꯤꯕ ꯂꯩꯁꯅꯥꯕꯨ ꯌꯦꯡꯗꯨꯅ ꯂꯦꯞꯍꯧꯔꯤ ꯁꯅꯥꯍꯣꯡꯕꯗꯤ꯫ ꯈꯣꯡꯊꯥꯡ ꯈꯔ ꯊꯥꯡꯂꯨꯔꯒ ꯃꯃꯥꯏ ꯁꯠ ꯑꯣꯟꯁꯤꯜꯂꯛꯏ꯫ ꯁꯅꯥꯍꯣꯡꯕꯗꯣ ꯃꯆꯤꯟ ꯇꯨꯝꯕ ꯌꯥꯇꯣꯟꯁꯤꯡꯗꯣ ꯎꯍꯜꯂꯒ ꯅꯣꯛꯐꯦꯠ ꯇꯧꯖꯩ꯫ ꯃꯤꯅꯣꯛꯇꯨꯅ ꯂꯩꯁꯅꯥꯕꯨ ꯉꯥꯎꯍꯟꯕꯤꯔꯦ꯫ ꯑꯃꯨꯛ ꯍꯟꯖꯤꯜꯂꯛꯂꯒ ꯁꯅꯥꯍꯣꯡꯕꯕꯨ ꯄꯥꯝꯖꯅ ꯌꯦꯡꯖꯔꯒ, "ꯑꯩꯕꯨ ꯅꯨꯡꯁꯤ ꯍꯥꯏꯗ꯭ꯔꯕꯁꯨ ꯅꯪꯒꯤ ꯃꯤꯅꯣꯛꯁꯤꯅꯗꯤ ꯑꯩꯕꯨ ꯅꯨꯡꯁꯤ ꯇꯥꯛꯂꯤ꯫ ꯄꯥꯈꯪ ꯆꯤꯟꯊꯤꯕ ꯑꯗꯨꯛꯅ ꯆꯤꯟꯊꯤꯔꯤ ꯀꯩꯒꯤꯅꯣ? ꯅꯨꯡꯁꯤꯕ ꯂꯣꯠꯁꯤꯜꯂꯒ ꯊꯝꯖꯅꯨ꯫ ꯊꯃꯣꯏ ꯂꯥꯏꯃꯟ ꯑꯣꯏꯖꯍꯧꯅꯤꯀꯣ꯫ ꯁꯅꯥ ꯏꯕꯦꯝꯃ ꯂꯩꯁꯅꯥ ꯑꯩꯕꯨ ꯅꯪꯒꯤ ꯑꯣꯏꯖꯧ ꯍꯥꯏꯕꯗ ꯍꯔꯥꯎꯔꯤꯗꯣ ꯑꯩꯁꯨ ꯈꯪꯖꯩꯀꯣ꯫ ꯑꯩꯕꯨ ꯅꯨꯡꯁꯤꯕꯤꯗ꯭ꯔꯕꯁꯨ ꯃꯤꯅꯣꯛꯇꯨꯗꯤ ꯑꯗꯨꯃꯛ ꯅꯣꯛꯄꯤꯌꯨꯀꯣ, ꯂꯝꯖꯥ ꯅꯨꯡꯁꯤꯕꯧ꯫" ꯆꯠꯈ꯭ꯔꯦ ꯂꯩꯁꯅꯥꯗꯣ ꯁꯅꯥꯍꯣꯡꯕꯒꯤ ꯅꯥꯛꯇꯒꯤ꯫ ꯃꯅꯥꯛꯇꯒꯤ ꯅꯨꯄꯤꯗꯨꯅ ꯆꯠꯈ꯭ꯔꯕꯗ ꯂꯩꯁꯅꯥꯅ ꯁꯣꯛꯂꯝꯕ ꯃꯐꯝꯗꯣ ꯌꯦꯡꯖꯔꯒ ꯅꯣꯛꯃꯤ ꯅꯣꯛꯃꯤ ꯇꯧꯖꯗꯨꯅ, "ꯁꯅꯥ ꯏꯕꯦꯝꯃꯒꯤ ꯋꯥꯍꯩ ꯑꯃ ꯇꯥꯕꯗ ꯑꯩꯒꯤ ꯊꯃꯣꯏ ꯅꯨꯡꯁꯤꯕꯒꯤ ꯏꯔꯣꯟꯅꯨꯡꯗ ꯂꯨꯞꯊꯔꯤꯕꯅꯤ꯫ ꯅꯪꯒꯤ ꯃꯤꯠꯅ ꯌꯦꯡꯕꯤꯔꯛꯄꯗ ꯂꯝꯖꯥ ꯑꯩꯒꯤ ꯃꯄꯣꯞ ꯃꯍꯩ ꯌꯥꯜꯂꯦ ꯈꯟꯖꯔꯤꯕꯅꯤ꯫ ꯅꯪꯅ ꯑꯩꯒꯤ ꯍꯛꯆꯥꯡꯗ ꯁꯣꯛꯂꯛꯄꯁꯤꯗ ꯑꯩ ꯀꯔꯤ ꯐꯥꯎꯔꯝꯒꯅꯤ ꯅꯪꯅ ꯈꯪꯈꯤꯗ꯭ꯔꯦꯀꯣ꯫ ꯇꯣꯜꯂꯦ ꯄꯥꯈꯪ ꯑꯩꯒꯤ ꯃꯄꯣꯞ꯫ ꯅꯨꯡꯁꯤ ꯅꯨꯡꯁꯤꯅ ꯅꯨꯡꯁꯤ ꯍꯥꯏꯕ ꯐꯥꯎ ꯉꯝꯖꯗꯦ꯫ ꯆꯤꯝꯕꯥꯜꯁꯤꯅ ꯅꯨꯡꯁꯤ ꯍꯥꯏꯕ ꯉꯝꯗ꯭ꯔꯕꯁꯨ ꯑꯩꯒꯤ ꯃꯤꯠꯌꯦꯡꯒꯤ ꯃꯔꯣꯜꯗꯤ ꯑꯩꯒꯤ ꯁꯅꯥꯅ ꯈꯪꯕꯤꯔꯤꯁꯤꯗꯤ꯫" ꯀꯥ ꯑꯃꯗꯅꯤ ꯁꯂꯥꯏꯔꯦꯟꯒ ꯈꯨꯠꯁꯦꯝꯒ ꯆꯪꯂꯛꯄꯗ ꯅꯤꯡꯊꯧꯔꯦꯜꯒ ꯁꯂꯥꯏ ꯉꯥꯛꯄꯒ ꯃꯃꯥ ꯃꯄꯥꯕꯨ ꯉꯥꯏꯗꯨꯅ ꯂꯩꯔꯝꯃꯤ꯫ ꯂꯩꯃ ꯅꯤꯡꯊꯧ ꯎꯕꯗ ꯃꯆꯥ ꯑꯅꯤꯅ ꯍꯧꯒꯠꯂꯒ ꯊꯧꯒꯜꯂꯣꯟ ꯎꯠꯂꯛꯏ꯫ ꯁꯂꯥꯏꯔꯦꯟꯅ ꯁꯛꯐꯝ ꯍꯟꯖꯤꯜꯂꯒ ꯃꯆꯥ ꯑꯅꯤꯕꯨ ꯌꯦꯡꯂꯒ, "ꯅꯈꯣꯏ ꯑꯅꯤꯅ ꯆꯠꯀꯗꯧꯔꯤꯕ ꯊꯕꯛꯁꯤ ꯑꯔꯥꯏꯕ ꯅꯠꯇꯦ, ꯂꯩꯕꯥꯛ ꯀꯟꯅꯕ ꯈꯣꯡꯆꯠꯅꯤ꯫ ꯃꯇꯧ ꯀꯔꯝꯅ ꯂꯩꯕꯥꯛꯁꯤꯗ ꯇꯪꯗꯨ ꯂꯩꯇꯥꯕ ꯄꯨꯔꯛꯀꯅꯤ ꯍꯥꯏꯕꯗꯨꯒꯤ ꯂꯝꯕꯤ ꯊꯤꯕꯅꯤ꯫ ꯅꯊ꯭ꯋꯥꯏ ꯃꯥꯡꯂꯕꯁꯨ ꯂꯩꯕꯥꯛꯀꯤꯗꯃꯛ ꯍꯟꯕ ꯂꯩꯇ ꯍꯣꯠꯅꯔꯝꯒꯗꯕꯅꯤ꯫ ꯃꯥꯏꯊꯤꯔꯦ ꯍꯥꯏꯗꯨꯅ ꯆꯦꯜꯂꯛꯄ ꯌꯥꯔꯣꯏ, ꯃꯥꯏꯊꯤꯍꯟꯕꯁꯨ ꯌꯥꯔꯣꯏ꯫ ꯅꯈꯣꯏ ꯑꯅꯤꯃꯛ ꯅꯤꯡꯊꯧ ꯑꯩꯒꯤ ꯏꯆꯥꯅꯤ꯫ ꯅꯈꯣꯏ ꯑꯅꯤꯒꯤ ꯈꯨꯕꯥꯛ ꯃꯌꯤꯗ ꯂꯝꯗꯝꯁꯤꯕꯨ ꯀꯟꯅꯕꯒꯤ ꯃꯌꯤ ꯌꯥꯎꯔꯛꯂꯕꯅꯤ꯫ ꯑꯩꯒꯤ ꯏꯅꯥꯛꯇ ꯍꯜꯂꯛꯄ ꯃꯇꯝꯗ ꯆꯤꯡꯃꯤ ꯇꯝꯃꯤꯒꯤ ꯅꯨꯡꯁꯤꯅꯕ ꯂꯤꯄꯨꯟꯗꯣ ꯄꯥꯏꯗꯨꯅ ꯄꯨꯔꯛꯀꯗꯕꯅꯤ꯫ ꯂꯤꯄꯨꯟ ꯑꯗꯨꯕꯨ ꯑꯩꯉꯣꯟꯗ ꯈꯨꯗꯣꯜ ꯇꯝꯒꯗꯕꯅꯤ꯫" ꯈꯨꯠꯁꯦꯝꯅꯁꯨ ꯃꯆꯥ ꯑꯅꯤꯗ ꯍꯥꯏꯔꯛꯏ, "ꯅꯈꯣꯏ ꯑꯅꯤꯃꯛ ꯂꯧꯁꯤꯡ ꯒ꯭ꯌꯥꯟ ꯃꯄꯨꯡ ꯐꯥꯔꯕꯅꯤ꯫ ꯈꯨꯠ ꯁꯣꯛꯅꯒꯗꯕ ꯃꯐꯝꯗ ꯋꯥꯍꯩꯒꯤ ꯈꯨꯠꯂꯥꯏ ꯁꯤꯖꯤꯟꯅꯕ ꯉꯝꯅꯕ ꯍꯣꯠꯅꯧ꯫ ꯆꯤꯟꯅ ꯈꯠꯅꯒꯗꯕ ꯃꯇꯝꯗ ꯃꯣꯃꯣꯟ ꯃꯤꯅꯣꯛꯅ ꯈꯥꯝꯖꯤꯟꯕ ꯉꯝꯅꯕ ꯍꯣꯠꯅꯧ꯫ ꯇꯧꯁꯤꯟꯅꯕ ꯇꯥꯠꯀꯤ ꯂꯥꯡ ꯊꯥꯛꯀꯅꯨ꯫ ꯊꯃꯣꯏꯒꯤ ꯑꯁꯦꯡꯕ ꯋꯥꯍꯩꯅ ꯃꯤꯑꯣꯏꯕꯕꯨ ꯈꯨꯗꯨꯝ ꯆꯟꯒꯗꯕꯅꯤ꯫ ꯂꯩꯕꯥꯛꯀꯤꯗꯃꯛ ꯄꯣꯛꯂꯕ ꯅꯈꯣꯏ ꯑꯅꯤꯅꯤ꯫ ꯂꯩꯕꯥꯛꯀꯤꯗꯃꯛ ꯁꯤꯕ ꯉꯝꯒꯗꯕꯅꯤ꯫ ꯃꯥꯏ ꯂꯩꯗꯨꯅ ꯍꯟꯗꯨꯅ ꯆꯦꯜꯂꯛꯀꯅꯨ꯫ ꯆꯦꯟꯒꯦ ꯍꯥꯏꯗꯨꯅ ꯈꯜꯂꯛꯄ ꯃꯤꯀꯨꯞꯇ ꯀꯣꯅꯨꯡꯗ ꯅꯈꯣꯏ ꯑꯅꯤꯕꯨ ꯊꯥꯖꯗꯨꯅ ꯃꯪꯂꯥꯟ ꯆꯥꯎꯅ ꯃꯪꯗꯨꯅ ꯅꯄꯥꯕꯨꯡ ꯅꯤꯡꯊꯧꯅ ꯉꯥꯏꯍꯧꯔꯤ ꯅꯤꯡꯁꯤꯡꯒꯗꯕꯅꯤ꯫ ꯅꯆꯤꯟ ꯅꯅꯥꯎ ꯑꯃꯅ ꯑꯃꯒꯤ ꯊꯋꯥꯏ ꯀꯟꯅꯒꯗꯕꯅꯤ꯫ ꯍꯨꯟꯗꯣꯛꯅꯔꯝꯕ ꯈꯛ ꯌꯥꯗꯦꯀꯣ꯫" "ꯏꯃꯥꯒ ꯄꯥꯕꯨꯡꯒꯅ ꯇꯥꯛꯄꯤꯕ ꯈꯨꯗꯤꯡ ꯅꯆꯥ ꯑꯩꯈꯣꯏ ꯑꯅꯤꯅ ꯊꯕꯛꯇ ꯑꯣꯟꯊꯣꯛꯆꯒꯅꯤ꯫" ꯅꯤꯡꯊꯧꯔꯦꯜꯅ ꯍꯥꯏꯔꯛꯄꯅꯤ꯫ ꯁꯂꯥꯏ ꯉꯥꯛꯄꯁꯨ ꯇꯞꯅ ꯍꯥꯏꯔꯛꯏ, "ꯏꯃꯥꯍꯜ, ꯌꯥꯝꯕꯨꯡꯒꯤꯗꯃꯛ ꯅꯅꯥꯎ ꯑꯩꯅ ꯊꯋꯥꯏ ꯊꯥꯗꯣꯛꯄꯗꯤ ꯆꯪꯅ ꯂꯥꯏꯔꯝꯂꯦꯟ ꯀꯥꯕꯅꯤ꯫ ꯑꯗꯨꯅꯤꯗꯅ, ꯀꯣꯛꯊꯛꯇ ꯏꯔꯩꯕꯥꯛꯄꯨ ꯊꯥꯡꯒꯠꯂꯒ ꯆꯠꯀꯗꯕꯅꯤ꯫ ꯆꯤꯟꯗ ꯏꯔꯩꯕꯥꯛꯄꯨ ꯊꯥꯡꯒꯠꯂꯒ ꯀꯩꯗꯧꯅꯨꯡꯗ ꯆꯠꯀꯅꯨꯀꯣ ꯏꯆꯥ ꯑꯅꯤꯃꯛ꯫" ꯁꯂꯥꯏꯔꯦꯟꯅ ꯃꯆꯥ ꯑꯅꯤꯗ ꯃꯃꯥ ꯂꯩꯕꯥꯛꯄꯨ ꯂꯨꯝꯅ ꯂꯧꯅꯕꯒꯤꯗꯃꯛ ꯇꯥꯛꯂꯤꯕꯅꯤ꯫ ꯃꯆꯤꯟ ꯃꯅꯥꯎ ꯑꯅꯤꯗꯨꯁꯨ ꯐꯤꯖꯣꯜ ꯍꯣꯡꯈ꯭ꯔꯦ꯫ ꯃꯤꯆꯝꯒꯤ ꯁꯛꯂꯣꯟ ꯂꯧꯗꯨꯅ ꯃꯤꯌꯥꯝꯂꯛꯇ ꯁꯒꯣꯜ ꯇꯣꯡꯗꯨꯅ ꯆꯪꯉꯛꯂꯦ꯫ ꯇꯝꯄꯥꯛꯀꯤ ꯂꯝ ꯍꯨꯟꯗꯣꯛꯂꯝꯂꯒ ꯑꯋꯥꯡꯕ ꯆꯤꯡꯗꯣꯜꯗ ꯈꯨꯟꯗꯥꯔꯤꯕ ꯆꯤꯡꯃꯤꯁꯤꯡꯒꯤ ꯃꯥꯏꯀꯩ ꯄꯥꯡꯉꯛꯂꯦ꯫ ꯅꯨꯃꯤꯗꯥꯡꯅꯤ꯫ ꯃꯩ ꯉꯥꯟꯅ ꯊꯥꯜꯂꯒ ꯂꯥꯏ ꯌꯦꯛꯂꯤ ꯁꯅꯥꯍꯣꯡꯕ꯫ ꯃꯁꯥꯅ ꯃꯁꯥꯒꯤ ꯁꯛꯇꯝꯕꯨ ꯌꯦꯛꯆꯔꯤꯕꯅꯤ꯫ ꯇꯦꯟ ꯀꯥꯞꯇꯨꯅ ꯂꯩꯕꯒꯤ ꯁꯛꯇꯝꯅꯤ꯫ ꯇꯨꯔꯤꯗꯨ ꯄꯥꯏꯔꯒ ꯂꯥꯏ ꯌꯦꯛꯂꯝꯕꯗꯒꯤ ꯈꯨꯠꯂꯩ ꯊꯨꯅ ꯃꯁꯥꯗꯣ ꯆꯦꯞꯊꯔꯒ ꯂꯩꯁꯅꯥꯒꯤ ꯈꯨꯠ ꯄꯥꯏꯗꯨꯅ ꯁꯠ ꯆꯦꯞꯊꯔꯒ ꯂꯩꯁꯅꯥꯒꯤ ꯉꯛꯁꯝꯗ ꯊꯥꯡ ꯊꯝꯃꯤ꯫ ꯑꯃꯅ ꯑꯃꯒꯤ ꯃꯤꯠꯇ ꯃꯨꯟꯅ ꯌꯦꯡꯅꯩ꯫ ꯂꯩꯁꯅꯥ ꯅꯣꯛꯐꯦꯠ ꯇꯧꯗꯨꯅ, "ꯃꯁꯤꯅ ꯑꯣꯏꯕ ꯇꯥꯏ, ꯑꯁꯨꯛ ꯆꯍꯤ ꯅꯧꯔꯤꯕ ꯅꯪꯕꯨ ꯀꯣꯅꯨꯡꯒꯤ ꯂꯥꯟꯖꯤꯟ ꯄꯨꯔꯦꯟ ꯍꯥꯞꯂꯤꯕ, ꯑꯁꯨꯛ ꯂꯣꯟꯅ ꯂꯥꯛꯄꯕꯨ ꯇꯥꯕ ꯉꯝꯂꯝꯃꯤ꯫ ꯀꯛꯆꯦꯡꯒꯤ ꯈꯣꯟꯊꯥꯡ ꯃꯈꯣꯜ ꯐꯥꯎ ꯇꯥꯔꯝꯒꯅꯤ ꯅꯪ꯫" ꯊꯥꯡꯗꯨ ꯌꯦꯞꯁꯤꯜꯂꯒ ꯁꯅꯥꯍꯣꯡꯕꯗꯣ ꯂꯩꯁꯅꯥꯕꯨ ꯊꯥꯗꯣꯛꯏ꯫ ꯌꯦꯛꯂꯤꯕ ꯂꯥꯏꯗꯨꯗ ꯃꯥꯏ ꯑꯣꯟꯁꯤꯟꯒꯦ ꯇꯧꯕꯗ ꯂꯩꯁꯅꯥꯅ ꯄꯥꯝꯕꯣꯝꯗ ꯐꯥꯔꯒ, "ꯑꯉꯣꯝ ꯄꯥꯈꯪ, ꯃꯔꯧ ꯂꯩꯕ ꯂꯥꯟꯖꯤꯟ ꯄꯨꯔꯦꯜ, ꯅꯪꯒꯤ ꯊꯃꯣꯏ ꯃꯅꯨꯡꯗ ꯂꯩꯁꯅꯥ ꯑꯩ ꯂꯩꯖꯔꯒꯦꯗ꯫" "ꯑꯩꯒꯤ ꯊꯃꯣꯏꯗ ꯀꯅꯥꯒꯨꯝꯕꯤ ꯑꯃꯒꯤ ꯃꯃꯤ ꯇꯥꯈ꯭ꯔꯦ, ꯅꯪꯒꯤ ꯂꯩꯐꯝ ꯂꯩꯇ꯭ꯔꯦ꯫" ꯁꯅꯥꯍꯣꯡꯕꯒꯤ ꯋꯥꯍꯩꯁꯤꯗ ꯂꯩꯁꯅꯥꯗꯣ ꯅꯤꯡꯕ ꯀꯥꯏꯔꯦ꯫ ꯍꯨꯠ ꯂꯩꯗꯨꯅ ꯆꯠꯈꯤꯒꯦ ꯇꯧꯕꯗ ꯌꯥꯇꯣꯟ ꯄꯨꯊꯣꯛꯂꯒ ꯁꯅꯥꯍꯣꯡꯕꯅ ꯂꯥꯎꯔꯛꯏ, "ꯀꯪꯂꯩ ꯁꯅꯨ ꯅꯤꯡꯊꯤꯕꯤ, ꯇꯝꯐꯥ ꯋꯥꯉꯝꯂꯣꯟ ꯂꯩꯁꯅꯥ, ꯑꯩꯒꯤ ꯊꯃꯣꯏꯗ ꯇꯥꯔꯤꯕ ꯃꯃꯤꯁꯦ ꯀꯅꯥꯒꯤꯅꯣ ꯍꯪꯂꯔꯣꯏꯗ꯭ꯔꯥ? ꯅꯨꯡꯁꯤ ꯚꯤꯈ꯭ꯌꯥ ꯅꯤꯔꯝꯂꯒ ꯀꯔꯤꯒꯤ ꯚꯤꯈ꯭ꯌꯥ ꯍꯥꯞꯂꯝꯗꯥꯏꯗ ꯃꯥꯏ ꯂꯩꯗꯨꯅ ꯆꯦꯟꯈ꯭ꯔꯤꯕꯅꯣ?" ꯂꯩꯁꯅꯥꯗꯣ ꯄꯤꯁꯨꯝ ꯁꯨꯛꯇꯨꯅ ꯑꯣꯟꯊꯣꯛꯂ ꯌꯦꯡꯂꯛꯏ꯫ ꯁꯅꯥꯍꯣꯡꯕ ꯍꯦꯟꯅ ꯃꯃꯣꯟ ꯅꯣꯛꯂꯒ ꯃꯆꯨ ꯇꯩꯔꯕ ꯈꯨꯠꯇꯨꯅ ꯃꯁꯥꯒꯤ ꯊꯕꯥꯛꯇ ꯅꯝꯂꯒ, "ꯑꯩꯒꯤ ꯁꯅꯥ ꯏꯕꯦꯝꯃꯒꯤ ꯁꯛꯇꯝꯅ ꯊꯜꯂꯕ ꯑꯉꯣꯝ ꯄꯥꯈꯪ ꯑꯩꯒꯤ ꯊꯃꯣꯏꯅꯤ꯫ ꯃꯗꯨ ꯈꯪꯗ ꯆꯠꯈꯤꯅꯨ꯫ ꯂꯣꯠꯁꯤꯟꯗꯨꯅ ꯊꯝꯕ ꯉꯝꯗ꯭ꯔꯦ꯫ ꯀꯟꯃꯟꯈ꯭ꯔꯦ ꯅꯪꯒꯤ ꯅꯨꯡꯁꯤꯅꯤꯡꯉꯥꯏꯗꯣ꯫" ꯂꯩꯁꯅꯥꯒꯤ ꯃꯥꯏꯊꯣꯡ ꯃꯈꯥ ꯂꯥꯝꯂꯛꯏ꯫ ꯁꯅꯥꯍꯣꯡꯕꯒꯤ ꯅꯥꯛꯇ ꯆꯦꯟꯁꯤꯜꯂꯛꯏ꯫ ꯃꯥꯕꯨ ꯃꯤꯠꯀꯨꯞꯇ ꯌꯦꯡꯂꯒ, "ꯑꯃꯨꯛꯀꯁꯨ ꯍꯥꯏꯌꯣ, ꯑꯩꯅ ꯇꯥꯔꯤꯕꯁꯦ ꯇꯥꯏꯕꯪꯅꯤ, ꯃꯪꯂꯥꯟ ꯅꯠꯇꯦ ꯈꯪꯖꯅꯕ꯫" "ꯁꯅꯥ ꯀꯣꯅꯨꯡꯁꯤꯕꯨ ꯉꯥꯛꯄ ꯑꯩꯒꯤ ꯏꯊꯧꯅꯤ꯫ ꯁꯅꯥ ꯂꯩꯕꯥꯛꯁꯤꯕꯨ ꯉꯥꯛꯄ ꯑꯩꯒꯤ ꯊꯧꯗꯥꯡꯅꯤ꯫ ꯑꯩꯅ ꯉꯥꯛꯂꯤꯕ ꯁꯅꯥ ꯀꯣꯅꯨꯡꯗ ꯑꯩ ꯍꯨꯔꯥꯟꯕ ꯑꯣꯏꯔꯅꯤ꯫ ꯃꯄꯨ ꯃꯁꯛ ꯈꯪꯗꯕ ꯃꯤꯁꯛꯁꯨ ꯑꯣꯏꯈ꯭ꯔꯁꯅꯨ꯫ ꯑꯩꯅ ꯁꯪꯂꯤꯕ ꯃꯐꯝꯁꯤꯗꯒꯤ ꯀꯪꯂꯩ ꯅꯤꯡꯊꯧꯒꯤ ꯑꯃꯠꯇ ꯄꯣꯛꯆꯕꯤ ꯃꯃꯣꯝ ꯇꯝꯐꯥ ꯋꯥꯉꯝꯂꯣꯟ ꯂꯩꯁꯅꯥ, ꯅꯪꯕꯨ ꯁꯅꯥꯍꯣꯡꯕ ꯑꯩꯅ ꯍꯨꯔꯒꯅꯤ꯫" "ꯍꯨꯕꯤꯔꯣ, ꯏꯁꯥꯅ ꯌꯥꯖꯔꯦ꯫ ꯅꯨꯡꯁꯤꯔꯁꯨ ꯅꯨꯡꯁꯤ ꯍꯥꯏꯗꯣꯛꯇꯕ ꯅꯨꯄꯥ ꯅꯈꯣꯏꯁꯦ ꯌꯥꯝ ꯉꯝꯃꯤ꯫" "ꯑꯩꯒꯤ ꯐꯤꯕꯝ, ꯑꯩꯒꯤ ꯁꯤꯟꯐꯝꯁꯤꯅ ꯅꯨꯡꯁꯤꯕꯕꯨ ꯅꯥꯊꯩꯅꯕ ꯍꯣꯠꯅꯈꯤꯕꯅꯤ꯫ ꯅꯪꯅ ꯅꯤꯡꯉꯥꯏ ꯍꯟꯖꯤꯟ ꯍꯟꯖꯤꯟ ꯇꯧꯔꯨꯕꯗ ꯈꯥꯡꯗꯨꯅ ꯂꯩꯕ ꯉꯝꯗ꯭ꯔꯦ꯫" "ꯃꯤꯗꯤ ꯂꯥꯟꯖꯤꯟ ꯄꯨꯔꯦꯜꯅꯤꯅ ꯌꯥꯝ ꯆꯥꯎꯊꯣꯛꯏ꯫ ꯂꯩꯁꯅꯥ ꯑꯩꯕꯨ ꯏꯀꯥꯏ ꯈꯪꯗꯕꯤ ꯑꯣꯏꯍꯜꯂꯤ, ꯀꯣꯏꯇꯥꯟ ꯇꯥꯟꯅꯍꯜꯂꯤ꯫ ꯑꯗꯣ ꯂꯥꯏꯁꯦ ꯅꯪꯅ ꯌꯦꯛꯄ꯭ꯔꯣ?" "ꯑꯩꯅ ꯌꯦꯛꯄꯅꯤ꯫ ꯅꯪꯒꯤ ꯁꯛꯇꯝꯕꯨꯁꯨ ꯌꯦꯛꯆꯒꯦ ꯈꯟꯖꯕꯅꯤ, ꯄꯥꯈꯠꯆꯕꯅꯤ꯫ ꯅꯪꯒꯤ ꯁꯛꯇꯝꯕꯨ ꯌꯦꯛꯂꯨꯕꯗ ꯂꯩꯃ ꯅꯤꯡꯊꯧꯅ ꯆꯩꯔꯥꯛ ꯇꯥꯎꯊꯔꯛꯀꯗ꯭ꯔꯥ ꯍꯥꯏꯅ꯫ ꯑꯗꯨꯕꯨ ꯁꯅꯥꯍꯣꯡꯕ ꯑꯩꯒꯤ ꯊꯃꯣꯏꯗꯗꯤ ꯅꯪꯒꯤ ꯁꯛꯇꯝꯕꯨ ꯃꯄꯨꯡ ꯐꯥꯅ ꯌꯦꯛꯇꯨꯅ ꯊꯝꯈꯤꯕ ꯀꯨꯏꯔꯦ꯫" "ꯀꯔꯤꯒꯤ ꯆꯩꯔꯥꯛꯅꯣ? ꯑꯩ ꯂꯩꯔꯤꯁꯤꯗꯤ꯫ ꯌꯦꯛꯄꯤꯌꯨ ꯑꯩꯒꯤ ꯁꯛꯇꯝꯁꯨ꯫ ꯌꯦꯛꯀꯅꯤ ꯏꯈꯨꯠꯁꯤꯅ ꯅꯪꯒꯤ ꯁꯛꯇꯝꯕꯨ꯫ ꯁꯅꯥꯍꯣꯡꯕꯒꯤ ꯃꯤꯠꯃꯥꯡꯗ ꯂꯦꯞꯂꯤ ꯂꯩꯁꯅꯥꯗꯣ꯫ ꯃꯥꯒꯤ ꯁꯛꯇꯝꯕꯨ ꯌꯦꯡꯂꯒ ꯁꯅꯥꯍꯣꯡꯕꯅ ꯈꯨꯠ ꯌꯥꯡꯅ ꯂꯩꯁꯅꯥꯕꯨ ꯌꯦꯛꯂꯤ꯫ ꯂꯩꯁꯅꯥꯒꯤ ꯁꯛꯇꯝꯕꯨ ꯌꯦꯛꯆꯕ ꯑꯍꯥꯟꯕꯅꯤ ꯉꯁꯤꯒꯤ ꯅꯨꯃꯤꯠ ꯑꯁꯤꯅ꯫ ꯂꯥꯏꯗꯨ ꯌꯦꯛꯅꯕ ꯍꯣꯠꯅꯕꯗ ꯁꯅꯥꯍꯣꯡꯕꯒꯤ ꯃꯤꯠ ꯑꯅꯤꯅ ꯂꯩꯁꯅꯥꯕꯨ ꯄꯦꯟꯅ ꯌꯦꯡꯖꯕ ꯐꯪꯖꯔꯕꯗ ꯍꯔꯥꯎꯕꯒꯤ ꯄꯟꯈꯩ ꯂꯩꯇ꯭ꯔꯦ꯫ ꯊꯃꯣꯏꯒꯤ ꯈꯣꯡꯖꯦꯜ ꯌꯥꯡꯈꯠꯂꯛꯏ꯫ ꯂꯥꯏꯗꯣ ꯈꯨꯗꯛꯇ ꯃꯄꯨꯡ ꯐꯥꯅ ꯌꯦꯛꯄ ꯂꯣꯏꯔꯕꯗ ꯆꯤꯝꯕꯥꯜ ꯆꯤꯡꯗꯨꯅ ꯍꯥꯏꯔꯛꯏ, "ꯃꯄꯨꯡ ꯐꯥꯔꯦ ꯁꯅꯥ ꯏꯕꯦꯝꯃꯒꯤ ꯁꯛꯇꯝꯁꯦ꯫" ꯂꯩꯁꯅꯥꯗꯣ ꯍꯔꯥꯎ ꯍꯔꯥꯎ ꯆꯦꯟꯁꯤꯜꯂꯛꯂꯒ ꯌꯦꯛꯂꯤꯕ ꯃꯁꯥꯒꯤ ꯁꯛꯇꯝꯕꯨ ꯌꯦꯡꯖꯔꯛꯏ꯫ ꯄꯦꯟꯖꯔꯦ ꯃꯁꯥꯅ ꯃꯁꯥꯒꯤ ꯁꯛꯇꯝ ꯌꯦꯡꯖꯔꯒ ꯁꯅꯥꯍꯣꯡꯕꯒꯤ ꯈꯨꯠꯄꯨ ꯂꯩꯁꯅꯥꯅ ꯌꯦꯡꯂꯛꯏ꯫ ꯇꯩꯔꯤꯕ ꯃꯆꯨ ꯃꯃꯦꯜꯗꯨ ꯌꯦꯡꯂꯒ ꯆꯤꯝꯕꯥꯜꯗ ꯇꯞꯅ ꯊꯝꯂꯒ, "ꯅꯨꯡꯁꯤꯕ ꯅꯪꯒꯤ ꯈꯨꯠꯁꯤꯅ ꯅꯤꯉꯣꯜ ꯁꯛꯇꯝꯕꯨ ꯌꯦꯛꯄꯤꯕ ꯅꯤꯉꯣꯜ ꯊꯃꯣꯏꯅ ꯄꯥꯝꯖꯔꯦ꯫ ꯑꯗꯨꯕꯨ ꯑꯋꯥꯠꯄ ꯑꯃ ꯂꯩꯔꯤꯕꯁꯦ ꯍꯥꯞꯆꯤꯟꯕꯤꯌꯨ ꯈꯨꯠꯍꯩꯕ꯫" "ꯀꯔꯤ ꯋꯥꯠꯂꯕꯒꯦ ꯁꯅꯥ ꯏꯕꯦꯝꯃ? ꯍꯥꯏꯕꯤꯌꯨ ꯅꯅꯥꯏ ꯂꯝꯖꯥꯗ꯫" "ꯍꯣ ꯂꯥꯏꯌꯦꯛꯄ, ꯅꯪꯒꯤ ꯃꯤꯡꯂꯦꯟ ꯂꯥꯏꯁꯤꯗ ꯊꯥꯕꯤꯌꯨ꯫ ꯏꯁꯥꯅ ꯏꯁꯥꯒꯤ ꯁꯛꯇꯝꯕꯨ ꯌꯦꯡꯖꯕꯗ ꯅꯪꯒꯤ ꯃꯤꯡꯂꯦꯟꯕꯨꯁꯨ ꯌꯦꯡꯂꯒ ꯑꯋꯥ ꯄꯣꯊꯥꯖꯒꯦ, ꯁꯅꯥꯍꯣꯡꯕ ꯈꯨꯠꯍꯩꯕ꯫" ꯏꯁ, ꯄꯣꯛꯈꯥꯏꯔꯛꯀꯗꯧꯔꯦꯀꯣ ꯑꯩꯒꯤ ꯊꯃꯣꯏꯁꯦ꯫ ꯁꯅꯥ ꯏꯕꯦꯝꯃꯒꯤ ꯋꯥꯍꯩ ꯈꯨꯗꯤꯡꯅ ꯑꯩꯕꯨ ꯁꯨꯝ ꯁꯨꯝ ꯄꯦꯊꯍꯜꯂꯤꯗꯀꯣ꯫ ꯏꯈꯨꯠꯁꯤꯅ ꯄꯥꯡꯊꯣꯛꯂꯒꯦ ꯅꯤꯉꯣꯜꯒꯤ ꯑꯄꯥꯝꯕꯗꯣ꯫ ꯑꯁꯤ ꯍꯥꯏꯗꯨꯅ ꯂꯥꯏ ꯑꯗꯨꯒꯤ ꯌꯦꯠꯀꯤ ꯃꯈꯥ ꯊꯪꯕ ꯀꯥꯆꯤꯟꯗ ꯁꯅꯥꯍꯣꯡꯕꯒꯤ ꯈꯨꯠꯅ ꯊꯥꯔꯛꯏ, ꯃꯆꯤꯟꯗꯁꯨ ꯊꯥꯔꯤꯕ ꯃꯌꯦꯛꯁꯤꯡꯗꯣ ꯄꯥꯔꯛꯏ꯫ ꯇꯝꯐꯥ ꯋꯥꯉꯝꯂꯣꯟ ꯂꯩꯁꯅꯥ, ꯂꯥꯏ ꯌꯦꯛꯄ ꯁꯅꯥꯍꯣꯡꯕ꯫ ꯂꯩꯁꯅꯥꯗꯣ ꯁꯅꯥꯍꯣꯡꯕꯒꯤ ꯂꯦꯡꯕꯥꯜꯗ ꯈꯨꯗꯥꯡ ꯊꯝꯂꯛꯏ, ꯑꯗꯨꯒ ꯁꯅꯥꯍꯣꯡꯕꯒꯤ ꯈ꯭ꯋꯥꯡꯗ ꯆꯦꯠꯅ ꯀꯣꯜꯂꯒ, "ꯑꯉꯝ ꯄꯥꯈꯪ ꯁꯛꯍꯦꯟꯕ, ꯅꯤꯉꯣꯜ ꯊꯋꯥꯏ ꯑꯣꯏꯕꯋꯣ, ꯄꯥꯝꯖꯔꯦ ꯅꯤꯉꯣꯜ ꯊꯃꯣꯏꯅ ꯅꯪꯒꯤ ꯈꯨꯗꯣꯜꯁꯤꯕꯨ꯫" ꯅꯪꯅ ꯊꯋꯥꯏ ꯇꯥꯅ ꯅꯣꯛꯆꯕꯗꯨꯅꯤ ꯑꯉꯣꯝ ꯄꯥꯈꯪ ꯑꯩꯅ ꯄꯦꯟꯖꯕꯁꯨ꯫ ꯄꯣꯈ꯭ꯔꯣ ꯈꯨꯗꯣꯜꯁꯤ, ꯊꯝꯂꯨꯔꯣ ꯅꯤꯉꯣꯜ ꯅꯪꯒꯤ ꯁꯅꯥ ꯁꯪꯒꯥꯏꯗ꯫ ꯂꯩꯇꯦꯡ ꯑꯣꯏꯍꯟꯕꯤꯔꯣ ꯅꯤꯉꯣꯜ ꯅꯪꯒꯤ ꯁꯛꯇꯝ ꯑꯁꯤꯕꯨ꯫ ꯂꯥꯏꯌꯦꯛ ꯑꯁꯤꯕꯨ ꯌꯦꯡꯂꯒ ꯄꯥꯈꯪ ꯑꯩꯕꯨ ꯃꯤꯀꯨꯞ ꯈꯨꯗꯤꯡ ꯅꯤꯡꯁꯤꯡꯕꯤꯌꯨ꯫ ꯅꯤꯡꯊꯧꯒꯤ ꯀꯜꯂꯕ ꯆꯩꯔꯥꯛꯄꯨ ꯅꯥꯆꯨꯝꯈꯤꯗ꯭ꯔꯦ ꯑꯅꯤꯗꯣ꯫ ꯊꯦꯡꯅꯔꯒꯦ ꯂꯦꯞꯂꯕ꯭ꯔꯥ ꯂꯥꯛꯀꯗꯕ ꯅꯣꯡꯂꯩ ꯅꯨꯡꯁꯤꯠ ꯄꯨꯝꯅꯃꯛ? ꯇꯨꯡꯗ ꯑꯣꯏꯔꯛꯀꯗꯕ ꯑꯋꯥꯕ ꯈꯨꯗꯤꯡꯃꯛ ꯂꯥꯟꯊꯦꯡꯅꯔꯒꯦ ꯈꯜꯂꯕ꯭ꯔꯥ? ꯁꯅꯥꯍꯣꯡꯕ ꯃꯍꯥꯛꯁꯨ ꯂꯩꯁꯅꯥꯒꯤ ꯅꯨꯡꯁꯤꯕꯒꯤ ꯏꯔꯣꯟꯅꯨꯡꯗ ꯂꯨꯞꯈ꯭ꯔꯦ꯫ ꯂꯝꯖꯥꯅꯤ, ꯀꯅꯥ ꯂꯩꯇꯦ ꯃꯍꯥꯛꯀꯤ꯫ ꯅꯤꯡꯊꯧꯒꯤ ꯐꯤꯖꯤ ꯐꯤꯅꯥ ꯄꯥꯏꯕ ꯍꯧꯈ꯭ꯔꯦ꯫ ꯁꯅꯥꯍꯣꯡꯕ ꯋꯥ ꯃꯍꯥꯛ ꯋꯥꯈꯜ ꯊꯦꯟꯃꯟꯈ꯭ꯔꯦ꯫ ꯂꯩꯁꯅꯥ ꯃꯍꯥꯛꯁꯨ ꯇꯤꯜꯂꯝ ꯌꯣꯠꯊꯗꯨꯅ ꯈꯟꯊꯈꯤꯗ꯭ꯔꯦ꯫ ꯆꯤꯡꯒꯤ ꯂꯝꯗꯅꯤ ꯊꯦꯝꯆꯨꯏꯒ ꯅꯤꯡꯊꯧꯒ ꯁꯂꯥꯏꯒ ꯃꯈꯣꯏ ꯑꯍꯨꯝ ꯌꯨꯝ ꯑꯃꯗ ꯆꯪꯃꯤꯟꯅꯔꯛꯏ꯫ ꯊꯦꯝꯆꯨꯏꯅ ꯃꯔꯣꯜ ꯈꯣꯏꯗꯨꯅ ꯍꯥꯏꯔꯤ, "ꯑꯩ ꯑꯄꯪꯕꯅꯤꯀꯣ, ꯐꯠꯇꯕ ꯋꯥꯈꯜ ꯈꯟꯕꯗꯣ꯫ ꯑꯩꯈꯣꯏꯕꯨ ꯃꯣꯏꯅ ꯀꯔꯤꯁꯨ ꯅꯨꯡꯁꯤꯗꯕꯅꯦ꯫ ꯑꯩꯈꯣꯏꯒꯤ ꯁꯅꯥ ꯂꯩꯕꯥꯛꯁꯤꯕꯨ ꯃꯈꯣꯏꯅ ꯀꯜꯂꯛꯄꯅꯤ꯫ ꯃꯤ ꯑꯄꯪꯕ ꯈꯨꯠꯂꯥꯏ ꯑꯣꯏꯅꯩ ꯍꯥꯏꯕꯗꯣ ꯃꯈꯣꯏ ꯈꯪꯗꯕꯅꯦ꯫ ꯀꯥꯎꯊꯣꯛꯄꯅꯤꯅꯦ꯫ ꯆꯤꯡꯃꯤ ꯇꯝꯃꯤꯒꯤ ꯃꯔꯛꯇ ꯂꯝꯂꯥꯟꯕ ꯁꯤꯡꯆꯦꯞ ꯌꯩꯕꯗ ꯌꯩꯔꯛꯀꯅꯨ ꯌꯥꯔꯣꯏꯅꯦ꯫ ꯑꯩꯈꯣꯏꯗꯤ ꯑꯃꯠꯇꯅꯤ꯫ ꯅꯈꯣꯏ ꯑꯩꯈꯣꯏꯒꯤ ꯏꯆꯤꯟ ꯏꯅꯥꯎ ꯅꯨꯡꯁꯤꯕꯇ ꯌꯦꯡꯁꯤꯟꯕ ꯌꯥꯔꯣꯏ, ꯃꯗꯨ ꯌꯥꯔꯣꯏ ꯍꯥꯏꯗꯨꯅ ꯌꯩꯔꯛꯄ ꯁꯤꯡꯆꯦꯞꯇꯣ ꯉꯥꯛꯊꯣꯛꯀꯗꯕꯅꯤ꯫ ꯃꯗꯨ ꯇꯧꯕꯒꯤ ꯃꯍꯨꯠꯇ ꯃꯈꯣꯏꯅ ꯁꯤꯡꯆꯦꯞꯇꯨꯕꯨ ꯈꯧꯔꯥꯡꯅ ꯀꯧꯁꯤꯟꯕꯅꯤ꯫ ꯆꯤꯡꯁꯤꯟꯕꯅꯤꯀꯣ, ꯃꯔꯨꯞ ꯅꯤꯡꯊꯧꯔꯦꯜ ꯂꯥꯛꯈ꯭ꯔꯣ, ꯆꯪꯉꯛꯈ꯭ꯔꯣ, ꯌꯨꯝꯁꯦ ꯑꯩꯒꯤ ꯏꯌꯥꯝꯕꯒꯤꯅꯤ꯫" ꯏꯃꯨꯡꯗ ꯆꯪꯂꯛꯄꯗ ꯂꯤꯛꯂꯥꯏ ꯆꯥꯛ ꯊꯣꯡꯗꯨꯅ ꯂꯩꯔꯝꯃꯤ꯫ ꯆꯥꯛꯁꯪꯗꯨꯒꯤ ꯃꯌꯥꯏꯗ ꯍꯧꯔꯤꯕ ꯃꯩꯐꯝꯗꯨꯒꯤ ꯑꯀꯣꯏꯕꯗ ꯃꯈꯣꯏ ꯄꯨꯟꯅ ꯐꯝꯊꯩ꯫ ꯂꯤꯛꯂꯥꯏꯕꯨ ꯅꯤꯡꯊꯧꯅ ꯃꯤꯠꯀꯨꯞꯇ ꯌꯦꯡꯂꯤ꯫ ꯃꯩꯈꯨ ꯃꯔꯛꯇ ꯃꯤꯠ ꯊꯨꯞꯄꯒꯤ ꯃꯤꯠ ꯅꯣꯏꯔꯒ ꯂꯩꯔꯤꯕꯗꯣ ꯂꯤꯛꯂꯥꯏꯕꯨ ꯌꯦꯡꯂꯒ ꯅꯤꯡꯊꯧꯔꯦꯜꯅ ꯊꯦꯝꯆꯨꯏꯗ ꯍꯪꯂꯛꯏ, "ꯃꯔꯨꯞ ꯊꯦꯝꯆꯨꯏ, ꯅꯨꯄꯤ ꯃꯆꯥꯁꯤ ꯀꯅꯥꯅꯣ?" "ꯑꯣ, ꯏꯆꯥ ꯅꯤꯉꯣꯜꯅꯤ꯫ ꯑꯩꯒꯤ ꯏꯌꯥꯝꯕꯅ ꯄꯣꯛꯂꯝꯕꯅꯤ꯫ ꯏꯌꯥꯝꯕꯗꯤ ꯃꯄꯣꯛꯀꯤ ꯅꯥꯛꯇ ꯆꯠꯈ꯭ꯔꯦ꯫" "ꯑꯃꯩꯒꯤ ꯋꯥꯐꯝꯁꯤꯕꯨ ꯑꯃꯩꯒ ꯅꯨꯄꯤ ꯃꯆꯥ ꯑꯁꯤꯒꯗꯤ ꯅꯍꯥ ꯑꯣꯏꯕ ꯃꯥꯟꯅꯩ꯫" ꯁꯂꯥꯏꯅ ꯉꯛꯅ ꯍꯪꯂꯛꯄꯅꯤ꯫ ꯋꯥꯐꯝꯗꯨ ꯇꯥꯕꯗ ꯊꯦꯝꯆꯨꯏꯅ ꯅꯣꯛꯂꯒ ꯈꯨꯝꯂꯛꯏ, "ꯑꯦ, ꯑꯗꯨꯒꯤꯔꯣ? ꯉꯛꯀꯅꯨ ꯁꯂꯥꯏ꯫ ꯑꯩꯈꯣꯏꯕꯨ ꯄꯣꯛꯄ ꯏꯄꯥꯗꯣ ꯅꯨꯄꯤ ꯑꯇꯣꯝꯕꯤ ꯊꯤꯕꯅꯦ꯫ ꯑꯩꯅ ꯑꯇꯣꯝꯕꯤꯒꯤ ꯃꯆꯥꯅꯤ꯫ ꯍꯅꯨꯔꯀꯥ ꯃꯇꯨ ꯂꯣꯟꯕꯒꯤ ꯏꯌꯥꯝꯕꯒꯤ ꯃꯆꯥꯒ ꯑꯩꯒꯤ ꯏꯆꯥꯒ ꯆꯍꯤ ꯃꯥꯟꯅꯕꯅꯤꯅꯦ꯫" ꯁꯤ ꯍꯥꯏꯗꯨꯅ ꯏꯇꯤꯡ ꯇꯤꯡꯅ ꯅꯣꯛꯆꯩ ꯊꯦꯝꯆꯨꯏ ꯉꯝꯗꯣ꯫ ꯅꯤꯡꯊꯧꯔꯦꯜꯅ ꯇꯞꯅ ꯍꯪꯂꯛꯏ, "ꯃꯥꯒꯤ ꯃꯤꯡꯗꯤ ꯀꯔꯤ ꯀꯧꯏ?" "ꯑꯥꯏ, ꯀꯥꯎꯕꯅꯤꯅꯦ, ꯂꯤꯛꯂꯥꯏ ꯀꯧꯏ꯫" "ꯑꯦ, ꯃꯩꯇꯩꯒꯤ ꯃꯤꯡꯅꯤꯅ꯫ ꯃꯇꯥꯡꯗꯨ ꯂꯤꯛꯂꯥꯏꯗꯣ ꯃꯤꯠ ꯆꯣꯠꯂꯤ ꯆꯣꯠꯂꯤ ꯈꯨꯅꯝꯅ ꯃꯤꯠꯄꯥꯜꯗ ꯊꯝꯂꯒ ꯃꯔꯣꯜ ꯈꯣꯏꯕ ꯇꯧꯗ ꯃꯩꯇꯩ ꯅꯨꯄꯤꯒꯨꯝ ꯋꯥ ꯉꯥꯡꯂꯛꯏ꯫ "ꯆꯤꯡꯃꯤ ꯅꯤꯉꯣꯜꯗꯤ ꯃꯩꯇꯩꯒꯤ ꯃꯤꯡ ꯊꯣꯟꯕ ꯌꯥꯗꯕ꯭ꯔꯣ? ꯅꯈꯣꯏ ꯃꯩꯇꯩꯁꯦ ꯃꯕꯨꯛ ꯐꯠꯇꯕ꯭ꯔꯣ?" "ꯂꯤꯛꯂꯥꯏ, ꯑꯗꯨꯝꯅ ꯍꯥꯏꯒꯅꯨꯅꯦ, ꯐꯠꯇꯦ꯫" ꯊꯦꯝꯆꯨꯏꯅ ꯂꯤꯛꯂꯥꯏꯕꯨ ꯆꯩꯊꯂꯛꯏ꯫ ꯂꯤꯛꯂꯥꯏꯁꯨ ꯁꯥꯎꯔꯪꯅꯅ, "ꯀꯔꯤꯒꯤ ꯐꯠꯇꯕꯅꯣ? ꯑꯃꯁꯨ ꯑꯃꯁꯨ ꯑꯩꯅ ꯃꯩꯇꯩꯒꯤ ꯃꯤꯡ ꯀꯧꯕꯗ ꯃꯣꯏꯅ ꯏꯔꯥꯡ ꯁꯥꯒꯠꯄ꯫ ꯑꯩ ꯂꯥꯛꯄꯩ ꯄꯥꯎ ꯇꯥꯔꯕꯅꯤꯅ ꯑꯃꯨꯛ ꯂꯥꯛꯂꯅꯤ꯫ ꯈꯨꯟꯖꯥ ꯃꯤꯔꯦꯝ ꯃꯌꯥꯝꯗꯣ ꯈꯠꯅꯕ ꯍꯧꯔꯅꯤ꯫" ꯏꯁꯧ ꯂꯥꯡꯂꯛꯏ ꯁꯂꯥꯏꯅ ꯏꯉꯛ ꯉꯛꯅ꯫ "ꯃꯩꯇꯩꯒꯤ ꯃꯤꯡꯁꯨ ꯀꯧꯕ, ꯃꯔꯣꯜꯁꯨ ꯈꯣꯏꯗꯕ꯫ ꯑꯃꯩ, ꯃꯥꯗꯤ ꯑꯩꯈꯣꯏ ꯃꯩꯇꯩ ꯂꯛꯇ ꯊꯝꯂꯁꯨ ꯆꯤꯡꯃꯤ ꯅꯤꯉꯣꯜꯅꯤ ꯈꯪꯂꯣꯏ꯫ ꯁꯂꯥꯏ, ꯑꯩꯒꯤ ꯏꯆꯥꯗꯤ ꯃꯩꯇꯩ ꯈꯨꯟꯗ ꯇꯞꯇ ꯂꯩꯕꯅꯤ꯫ ꯃꯥ ꯉꯔꯥꯡ ꯀꯣ ꯂꯥꯛꯄꯅꯤ, ꯑꯃꯨꯛ ꯆꯠꯀꯅꯤ꯫" ꯊꯣꯏꯝꯆꯤꯅ ꯅꯣꯛꯇꯨꯅ ꯍꯥꯏꯔꯛꯄꯅꯤ꯫ ꯑꯁꯨꯝꯅ ꯅꯣꯛꯂꯤꯉꯩ ꯌꯨꯝꯗꯒꯤ ꯃꯄꯥꯜꯗꯒꯤ ꯑꯍꯧꯕ ꯈꯣꯟꯖꯦꯜꯗ ꯂꯥꯎꯔꯛꯄ ꯇꯥꯔꯛꯏ꯫ ꯅꯨꯄꯥ ꯑꯃꯒꯤ ꯈꯣꯟꯖꯦꯜꯅꯤ ꯇꯥꯔꯛꯂꯤꯕꯗꯣ꯫ "ꯄꯥꯝꯆꯨꯏ, ꯄꯥꯝꯆꯨꯏ, ꯄꯥꯝꯆꯨꯏ ꯉꯝ, ꯃꯄꯥꯜꯗ ꯂꯥꯛꯈ꯭ꯔꯣ, ꯑꯩꯈꯣꯏꯒ ꯋꯥꯔꯤ ꯁꯥꯁꯦ꯫" "ꯀꯅꯥꯔꯥ ꯄꯥꯝꯆꯨꯏꯕꯨ ꯀꯧꯕꯁꯦ?" ꯊꯣꯏꯝꯆꯨꯏꯅ ꯅꯥꯀꯣꯡ ꯊꯥꯡꯒꯠꯂꯒ ꯇꯥꯔꯤꯕꯅꯤ꯫ ꯑꯃꯨꯛꯁꯨ ꯅꯨꯄꯥ ꯑꯃꯅ ꯁꯥꯎꯅ ꯂꯥꯎꯔꯛꯄ ꯇꯥꯔꯛꯏ꯫ "ꯄꯥꯝꯆꯨꯏ, ꯑꯩꯈꯣꯏ ꯂꯥꯛꯄꯗ ꯅꯪ ꯂꯣꯠꯄ꯭ꯔꯣ? ꯊꯣꯔꯛꯈ꯭ꯔꯣ꯫ ꯑꯩꯈꯣꯏꯕꯨ ꯁꯥꯎꯍꯟꯒꯅꯨ꯫ ꯅꯪꯒꯤ ꯑꯐꯕ ꯀꯔꯤꯁꯨ ꯑꯣꯏꯔꯣꯏꯀꯣ꯫" "ꯑꯦ, ꯀꯔꯤ ꯇꯧꯕꯒꯤꯔ ꯃꯌꯥꯝ ꯂꯥꯛꯄꯗꯤ?" ꯄꯥꯝꯆꯨꯏꯒꯤ ꯈꯣꯟꯖꯦꯜ ꯍꯪꯈꯤꯕꯁꯨ ꯇꯥꯔꯛꯏ꯫ ꯅꯥꯀꯣꯡ ꯊꯥꯡꯒꯠꯂꯝꯕ ꯊꯦꯝꯆꯨꯏꯗꯣ ꯐꯨꯛ ꯍꯧꯒꯠꯂꯤ, ꯐꯤꯡꯅ ꯃꯄꯥꯟꯗ ꯆꯦꯟꯊꯣꯛꯈꯤ꯫ "ꯂꯤꯛꯂꯥꯏ, ꯂꯥꯛꯈ꯭ꯔꯣ, ꯄꯥꯝꯆꯨꯏ ꯂꯥꯛꯈ꯭ꯔꯦ, ꯈꯠꯅꯔꯛꯂꯅꯤꯀꯣ꯫" ꯂꯤꯛꯂꯥꯏꯁꯨ ꯐꯝꯂꯤꯕ ꯃꯤꯇꯣꯞ ꯑꯅꯤꯗꯨꯕꯨ ꯍꯟꯅ ꯌꯦꯡꯂꯝꯗ ꯆꯦꯟꯊꯣꯛꯈꯤ꯫ ꯃꯆꯤꯟ ꯃꯅꯥꯎꯗꯣ ꯑꯃꯨꯛꯇꯪ ꯌꯦꯡꯅꯔꯒ ꯃꯄꯥꯟꯗ ꯆꯦꯟꯊꯣꯛꯏ꯫ ꯈꯨꯠꯇ ꯈꯨꯠꯂꯥꯏ ꯄꯥꯏꯕ ꯃꯤꯑꯣꯏ ꯈꯔ ꯄꯥꯝꯆꯨꯏꯒ ꯃꯔꯩ ꯌꯦꯠꯅꯗꯨꯅ ꯂꯩꯔꯝꯃꯤ꯫ ꯅꯨꯄꯥ ꯑꯃꯅ ꯄꯥꯝꯆꯨꯏꯗ ꯍꯥꯏꯔꯤ, "ꯑꯩꯈꯣꯏꯅ ꯍꯥꯏꯕꯗꯨ ꯀꯔꯤ ꯇꯧꯕ꯭ꯔꯣ? ꯅꯣꯏ ꯍꯧꯖꯤꯛꯁꯨ ꯍꯣꯡꯗꯣꯛꯄ ꯇꯧꯗꯦ꯫ ꯅꯪꯒꯤ ꯅꯆꯠꯄꯨ ꯆꯤꯡꯃꯤꯒꯤ ꯃꯤꯡ ꯊꯣꯟꯈ꯭ꯔꯣ꯫ ꯃꯩꯇꯩꯒꯤ ꯃꯤꯡꯕꯨ ꯅꯈꯣꯏꯅ ꯄꯥꯝꯒꯅꯨ꯫ ꯃꯗꯨ ꯑꯩꯈꯣꯏꯕꯨ ꯁꯤꯡꯅꯕꯅꯦ꯫" ꯄꯥꯝꯆꯨꯏ ꯉꯝꯁꯨ ꯐꯤꯡꯒꯠꯂꯤ꯫ "ꯅꯈꯣꯏꯅ ꯃꯗꯨ ꯑꯩꯉꯣꯟꯗ ꯌꯥꯝ ꯍꯥꯏꯔꯕꯁꯨ ꯑꯩꯅ ꯇꯥꯕꯤꯔꯣꯏ꯫ ꯑꯩꯒꯤ ꯑꯄꯥ ꯑꯕꯨꯅ ꯊꯣꯟꯕꯤꯔꯝꯕ ꯃꯤꯡꯕꯨ ꯑꯩꯈꯣꯏꯅ ꯍꯣꯡꯗꯣꯛꯄ ꯑꯣꯏꯊꯣꯛꯂꯣꯏ꯫ ꯃꯩꯇꯩꯒꯤ ꯃꯤꯡ ꯊꯣꯟꯕꯗ ꯅꯈꯣꯏꯗ ꯅꯄꯨꯛ ꯑꯦꯛꯄ꯭ꯔꯣ?" "ꯑꯣꯏ, ꯅꯪ ꯋꯥ ꯑꯆꯧ ꯑꯆꯧꯕ ꯉꯥꯡꯒꯅꯨ꯫ ꯅꯉꯛꯇꯣ ꯊꯥꯗꯠꯀꯅꯤ꯫" "ꯀꯔꯤ? ꯀꯔꯤꯒꯤ ꯉꯥꯡꯗꯅꯤ? ꯑꯩꯈꯣꯏꯕꯨ ꯂꯣꯏ ꯆꯜꯂꯝꯕ ꯕ꯭ꯔꯤꯇꯤꯁꯀꯤ ꯃꯤꯡꯕꯨ ꯅꯈꯣꯏꯅ ꯀꯧꯕꯗꯤ ꯌꯥꯔꯒ ꯀꯔꯤꯒꯤ ꯑꯩꯈꯣꯏꯅ ꯃꯤꯇꯩꯒꯤ ꯃꯤꯡ ꯀꯧꯕ ꯌꯥꯔꯣꯏ?" "ꯕ꯭ꯔꯤꯇꯤꯁꯀꯤ ꯃꯤꯡꯗꯤ ꯀꯧꯕ ꯀꯔꯤꯁꯨ ꯀꯥꯏꯗꯦ꯫" ꯄꯥꯝꯆꯨꯏ ꯉꯝ ꯍꯦꯟꯅ ꯐꯤꯡꯒꯠꯂꯛꯏ꯫ "ꯀꯥꯏ, ꯌꯥꯝꯅ ꯀꯥꯏ꯫ ꯃꯈꯣꯏꯗꯤ ꯃꯤꯇꯣꯞꯅꯤ, ꯑꯩꯈꯣꯏꯕꯨ ꯂꯣꯏꯖꯜꯂꯝꯕꯅꯤ, ꯑꯩꯈꯣꯏꯕꯨ ꯃꯤꯅꯥꯏꯀꯨꯝ ꯁꯤꯖꯤꯟꯅꯔꯝꯕ꯫ ꯑꯗꯨꯒ ꯃꯩꯇꯩꯒ ꯑꯩꯈꯣꯏꯒꯗꯤ ꯏꯆꯤꯟ ꯏꯅꯥꯎꯅꯤ꯫ ꯑꯩꯈꯣꯏꯒꯤ ꯏꯔꯜꯗꯤ ꯃꯈꯣꯏꯒꯤꯁꯨ ꯃꯔꯜꯅꯤ꯫ ꯃꯈꯣꯏꯅ ꯇꯝꯗ ꯂꯩꯗꯨꯅ ꯃꯍꯩ ꯃꯔꯣꯡ ꯄꯨꯊꯣꯛꯄꯅꯤ꯫ ꯑꯩꯈꯣꯏꯅ ꯆꯤꯡꯗ ꯂꯩꯗꯨꯅ ꯎꯍꯩ ꯋꯥꯍꯩ ꯄꯨꯊꯣꯛꯄꯅꯤ꯫ ꯃꯈꯣꯏꯒꯤ ꯃꯍꯩ ꯃꯔꯣꯡ ꯑꯩꯈꯣꯏꯁꯨ ꯆꯥꯕ ꯌꯥꯎꯒꯅꯤ꯫ ꯑꯩꯈꯣꯏꯒꯤ ꯎꯍꯩ ꯋꯥꯍꯩꯁꯨ ꯃꯈꯣꯏꯒ ꯆꯥꯒꯅꯤ꯫ ꯅꯨꯡꯗ ꯂꯩꯕ ꯋꯥ ꯅꯈꯣꯏꯅ ꯀꯔꯤꯒꯤ ꯈꯪꯗꯦ? ꯃꯤꯇꯣꯞꯅ ꯏꯟꯁꯤꯟꯕ ꯋꯥ ꯀꯔꯤꯒꯤ ꯂꯧꯕ꯭ꯔꯣ? ꯃꯩꯇꯩꯅꯁꯨ ꯑꯩꯈꯣꯏꯒꯤ ꯃꯤꯡꯕꯨ ꯍꯔꯥꯎ ꯍꯔꯥꯎ ꯊꯣꯟꯕꯅꯤ꯫ ꯃꯈꯣꯏꯗꯤ ꯀꯔꯤꯁꯨ ꯍꯥꯏꯗꯦ꯫ ꯑꯣꯏ, ꯄꯥꯝꯆꯤ, ꯃꯊꯣꯡ ꯃꯔꯝ ꯈꯪꯗꯕ ꯏꯇꯤꯍꯥꯁꯀꯤ ꯋꯥꯔꯤ ꯄꯥꯔꯒ ꯑꯩꯈꯣꯏꯗ ꯈꯪꯕ ꯍꯩꯕ ꯁꯥꯒꯅꯨ꯫ ꯇꯥꯅꯤꯡꯗꯦ꯫ ꯅꯈꯣꯏꯗꯤ ꯑꯩꯈꯣꯏꯅ ꯍꯪꯒꯣꯏꯕꯅꯤꯅꯦ, ꯇꯤꯟ ꯁꯤꯠꯄꯤꯒꯦ꯫ ꯊꯨꯏ! ꯅꯨꯄꯥꯗꯨꯅ ꯇꯧꯔꯛꯂꯤꯕ ꯃꯑꯣꯡꯗ ꯃꯆꯤꯡ ꯐꯥꯊꯕ ꯄꯥꯝꯆꯨꯏꯉꯝꯗꯣ ꯃꯆꯤꯡ ꯍꯥꯏꯒꯠꯂꯛꯇꯨꯅ ꯅꯨꯄꯥꯗꯨꯒꯤ ꯈꯧꯔꯤ ꯄꯥꯏꯈ꯭ꯔꯦ꯫ ꯅꯪ ꯀꯌꯥꯝ ꯐꯥꯎꯕꯅꯣ ꯍꯥ? ꯅꯪꯅ ꯑꯩꯈꯣꯏꯗ ꯅꯇꯤꯟ ꯁꯤꯠꯄ ꯌꯥꯕ꯭ꯔꯣ? ꯑꯍꯩ ꯑꯁꯤꯡ ꯁꯥꯕ ꯍꯧꯔꯛꯐꯝ ꯈꯪꯗꯕ ꯃꯆꯥ꯫ ꯅꯪꯅ ꯂꯥꯏꯔꯤꯛ ꯇꯝꯕꯗꯨ ꯀꯔꯤꯒꯤꯔꯥ? ꯅꯔꯩꯄꯥꯛ ꯊꯨꯒꯥꯏꯅꯕ꯭ꯔꯥ? ꯅꯔꯩꯄꯥꯛ ꯉꯥꯛꯅꯕ꯭ꯔꯣ? ꯑꯄꯪꯕ, ꯃꯤꯒꯤꯗꯤ ꯃꯔꯩꯄꯥꯛ ꯆꯥꯎꯊꯣꯛꯅꯕ, ꯑꯩꯈꯣꯏꯗꯒꯤ ꯂꯝ ꯈꯣꯞꯅꯕ ꯍꯣꯠꯅꯩ꯫ ꯅꯈꯣꯏꯅ ꯃꯤꯔꯩꯄꯥꯛꯇ ꯅꯁꯥꯒꯤ ꯂꯩꯄꯥꯛꯇꯒꯤ ꯂꯝ ꯐꯛꯂꯒ ꯄꯤꯊꯣꯛꯄ ꯍꯣꯠꯅꯩ꯫ ꯃꯗꯨꯗ ꯀꯔꯤ ꯇꯣꯡꯖꯕ꯭ꯔꯣ, ꯑꯄꯪꯁꯥ? ꯑꯩ, ꯄꯥꯝꯆꯨꯏ, ꯊꯥꯗꯣꯛꯈ꯭ꯔꯣ꯫ ꯑꯗꯨꯝꯅ ꯇꯧꯕ ꯐꯠꯇꯕ ꯑꯣꯏꯕꯅꯦ꯫ ꯄꯥꯝꯆꯨꯏ, ꯊꯥꯗꯣꯛꯈ꯭ꯔꯣꯅꯦ ꯅꯪꯕꯨ꯫ ꯊꯦꯝꯆꯨꯏꯉꯝꯅ ꯄꯥꯝꯆꯨꯏꯕꯨ ꯆꯤꯡꯊꯣꯛꯏ꯫ ꯅꯨꯄꯥꯗꯨ ꯃꯥꯒꯤ ꯈꯧꯔꯤ ꯄꯥꯝꯆꯨꯏꯉꯝꯅ ꯃꯦꯠꯈꯤꯕꯒꯤ ꯑꯁꯥꯎꯕ ꯐꯥꯊꯕ ꯉꯝꯗ꯭ꯔꯦ꯫ ꯅꯪꯒꯨꯝꯕ ꯀꯔꯤꯁꯨ ꯑꯣꯏꯗꯕ ꯃꯤꯅ ꯑꯩꯒꯤ ꯈꯧꯔꯤ ꯃꯦꯠꯄ? ꯅꯪꯕꯨ ꯑꯩꯅ ꯐꯨꯒꯅꯤ꯫ ꯄꯥꯝꯆꯨꯏꯁꯨ ꯊꯦꯝꯆꯨꯏꯕꯨ ꯅꯥꯀꯟꯗ ꯏꯟꯊꯣꯛꯂꯒ ꯑꯅꯤꯗꯨ ꯈꯨꯠ ꯊꯣꯛꯅꯔꯛꯂꯤ꯫ ꯅꯨꯄꯥꯗꯨꯒ ꯂꯥꯛꯃꯤꯟꯅꯕ ꯑꯇꯣꯞꯄ ꯈꯨꯠꯂꯥꯏ ꯄꯥꯏꯕꯁꯤꯡꯅ ꯄꯥꯝꯆꯨꯏꯗ ꯑꯣꯟꯁꯤꯜꯂꯛꯂꯤ꯫ ꯃꯗꯨꯗ ꯅꯤꯡꯊꯧꯔꯦꯜꯅ ꯆꯣꯡꯁꯤꯜꯂꯒ ꯃꯤꯇꯣꯞꯁꯤꯡꯗꯨꯕꯨ ꯐꯨꯊꯗꯨꯅ ꯇꯥꯟꯈ꯭ꯔꯦ꯫ ꯅꯤꯡꯊꯧꯔꯦꯜꯅ ꯄꯥꯝꯆꯨꯏꯕꯨ ꯍꯪꯂꯤ, "ꯃꯔꯨꯞ, ꯁꯣꯛꯄ꯭ꯔꯥ?" "ꯁꯣꯛꯇꯦ꯫ ꯅꯪꯗꯤ ꯀꯅꯥꯔꯥ?" ꯄꯥꯝꯆꯨꯏꯅ ꯅꯤꯡꯊꯧꯔꯦꯜꯗ ꯍꯪꯉꯛꯄꯅꯤ꯫ ꯊꯦꯝꯆꯨꯏꯅ ꯑꯣꯏꯅ ꯄꯥꯎꯈꯨꯝ ꯄꯤꯔꯛꯏ, "ꯑꯩꯅ ꯍꯥꯏꯕ ꯏꯅꯤꯡꯊꯧ ꯁꯂꯥꯏꯔꯦꯟꯒꯤ ꯃꯆꯥꯅꯨꯄꯥ ꯑꯅꯤꯗꯨꯅꯤ꯫" "ꯑꯣ, ꯃꯆꯥ ꯏꯕꯨꯡꯉꯣ, ꯅꯅꯥꯏ ꯈꯪꯖꯍꯧꯗ꯭ꯔꯦ꯫ ꯂꯦꯡꯁꯤꯟꯕꯤꯈ꯭ꯔꯣ ꯑꯩꯒꯤ ꯏꯃꯨꯡꯗ꯫" ꯄꯥꯝꯆꯨꯏꯗꯨ ꯃꯥꯡ ꯊꯥꯔꯒ ꯆꯪꯈ꯭ꯔꯦ꯫ ꯊꯦꯝꯆꯨꯏ ꯁꯂꯥꯏꯒꯁꯨ ꯆꯪꯈ꯭ꯔꯦ꯫ ꯑꯃꯝꯕꯗ ꯂꯤꯛꯂꯥꯏꯅ ꯃꯗꯣꯝ ꯂꯦꯞꯇꯨꯅ ꯂꯩꯍꯧꯕꯗ ꯅꯤꯡꯊꯧꯔꯦꯜꯅ ꯍꯥꯏꯔꯛꯏ, "ꯏꯆꯟ, ꯆꯪꯂꯁꯤ, ꯑꯃꯝꯕꯗ ꯂꯩꯒꯅꯨ꯫" "ꯃꯆꯥ ꯏꯕꯨꯡꯉꯣ, ꯑꯩꯁꯦ ꯌꯥꯝ ꯐꯠꯇ꯭ꯔꯦ꯫ ꯑꯩꯍꯥꯛꯊꯛꯀꯤ ꯑꯁꯨꯝꯅ ꯑꯃꯩꯅ ꯃꯤ ꯈꯠꯅꯕ ꯃꯁꯤꯡ ꯈꯪꯗ꯭ꯔꯦ꯫ ꯃꯆꯜ ꯑꯩꯒꯤꯗꯃꯛ ꯄꯥꯝꯕꯣꯝ ꯇꯤꯡꯕꯤꯔꯤꯕ ꯑꯃꯩꯕꯨ ꯃꯈꯣꯏꯅ ꯑꯋꯥꯐꯝꯗ ꯇꯥꯍꯟꯒꯗ꯭ꯔꯥ ꯈꯟꯕꯗ ꯑꯩ ꯌꯥꯝ ꯄꯥꯈꯠꯂꯤ꯫" "ꯑꯗꯨꯒꯤꯕꯨ ꯅꯪꯅ ꯀꯔꯤꯒꯤ ꯄꯥꯈꯠꯂꯤ? ꯑꯩꯁꯨ ꯂꯩꯔꯤꯁꯤꯗꯤ꯫ ꯅꯪꯕꯨ ꯁꯦꯟꯅꯕ ꯑꯩꯒꯤ ꯏꯊꯧꯅꯤ꯫ ꯅꯪꯒꯤ ꯑꯃꯩꯕꯨ ꯉꯥꯛꯄ ꯑꯩꯒꯤ ꯏꯊꯧꯅꯤ꯫" "ꯀꯔꯤꯅꯣ ꯍꯥꯏꯔꯤꯗꯨꯕꯣ?" "ꯑꯩꯅ ꯍꯥꯏꯅꯤꯡꯂꯤꯕꯁꯦ ꯀꯔꯤꯅꯣ ꯅꯪꯁꯨ ꯈꯪꯂꯝꯒꯅꯤ ꯈꯜꯂꯤ꯫ ꯊꯦꯡꯅꯕ ꯅꯨꯃꯤꯠꯇ ꯌꯥꯝ ꯉꯝꯁꯤꯜꯂꯛꯏ ꯈꯟꯕꯤꯒꯅꯨ꯫ ꯅꯨꯡꯁꯤꯕꯗ ꯃꯐꯝ ꯃꯇꯝ ꯅꯥꯏꯗꯦ ꯍꯥꯏꯕꯗꯨ ꯊꯣꯛꯂꯔꯦ꯫ ꯆꯤꯡꯗ ꯁꯥꯠꯄꯤ ꯂꯩꯔꯥꯡ ꯅꯪꯕꯨ ꯇꯝꯒꯤ ꯈꯣꯏꯃꯨ ꯑꯩꯅ ꯈꯣꯏꯗꯥꯔꯨꯔꯦ꯫" ꯊꯦꯡꯅꯕ ꯎꯅꯕ ꯅꯨꯃꯤꯠꯇ ꯀꯅꯥꯅꯣ ꯀꯔꯤꯅꯣ ꯈꯪꯗ꯭ꯔꯤꯉꯩ ꯂꯤꯛꯂꯥꯏꯕꯨ ꯅꯤꯡꯊꯧꯔꯦꯜꯅ ꯄꯥꯝꯃꯤ ꯅꯨꯡꯁꯤ ꯐꯣꯡꯗꯣꯔꯛꯄꯗ ꯀꯔꯤ ꯄꯥꯎꯈꯨꯝ ꯄꯤꯔꯛꯀꯅꯤ ꯅꯤꯡꯊꯧꯔꯦꯜꯅ ꯈꯟꯊꯈꯤꯗ꯭ꯔꯦ꯫ ꯃꯥꯏ ꯁꯣꯟꯕ ꯅꯨꯄꯥꯁꯨ ꯑꯣꯏꯈꯤꯗ꯭ꯔꯦ꯫ ꯊꯃꯣꯏꯗ ꯐꯥꯎꯔꯛꯄ ꯏꯍꯨꯜꯗꯣ ꯂꯣꯠꯁꯤꯜꯂꯒ, ꯂꯣꯠꯁꯤꯟꯕ ꯇꯧꯗ ꯇꯥꯟꯖꯥ ꯐꯪꯂꯤꯉꯩ ꯐꯣꯡꯗꯣꯔꯛꯂꯦ꯫ ꯂꯤꯛꯂꯥꯏ ꯑꯄꯪꯕ ꯅꯨꯄꯤ ꯅꯠꯇꯦ, ꯆꯤꯡꯗ ꯁꯥꯠꯄꯤ ꯂꯩꯔꯥꯡꯅꯤ꯫ ꯃꯇꯝꯒꯤ ꯆꯠꯅꯕꯤ ꯈꯪꯗꯕꯤꯁꯨ ꯅꯠꯇꯦ, ꯇꯝꯒꯤ ꯏꯁꯤꯡ ꯊꯛꯂꯦ, ꯆꯤꯡꯒꯤ ꯏꯁꯤꯡꯁꯨ ꯊꯛꯂꯦ꯫ ꯆꯤꯡ ꯇꯝ ꯑꯅꯤꯒꯤ ꯃꯍꯥꯎꯗ ꯂꯩꯕ ꯈꯦꯠꯅꯕꯁꯨ ꯈꯪꯂꯦ꯫ ꯏꯆꯝ ꯆꯝꯖꯕꯤ ꯑꯣꯏꯔꯕꯁꯨ ꯃꯤ ꯑꯃꯒꯤ ꯆꯤꯔꯣꯜ ꯂꯥꯡꯗ ꯇꯔꯥꯏꯅ ꯊꯨꯒꯗꯕꯤ ꯅꯠꯇꯦ꯫ ꯃꯥꯅ ꯅꯤꯡꯊꯧꯔꯦꯜꯒꯤ ꯅꯨꯡꯁꯤ ꯋꯥꯍꯩ ꯇꯥꯕꯗ ꯏꯀꯥꯏ ꯍꯥꯏꯗꯨꯅ ꯇꯨꯃꯤꯟ ꯂꯩꯁꯤꯟꯕ ꯇꯧꯗꯦ꯫ "ꯆꯤꯡꯗ ꯁꯥꯠꯄꯤ ꯂꯩꯔꯥꯡꯅꯤ ꯍꯥꯏꯗꯨꯅ ꯇꯔꯥꯏꯅ ꯍꯦꯛꯀꯦ ꯊꯧꯔꯥꯡꯂꯤꯕ ꯈꯣꯡꯐꯝꯗꯨ ꯍꯟꯗꯣꯛꯄꯤꯌꯨ꯫ ꯅꯨꯡꯁꯤ ꯂꯧꯗꯝ ꯇꯧꯕꯤꯔꯕ ꯃꯇꯨꯡ ꯆꯤꯡꯗ ꯁꯥꯠꯄꯤ ꯏꯉꯦꯂꯩ ꯆꯤꯟꯅꯗꯅ ꯀꯦꯟꯈꯤꯕ ꯀꯜꯂꯛꯏ ꯍꯥꯏꯅꯕ ꯏꯁꯩꯗꯣ ꯁꯩꯊꯥꯍꯧꯅꯕ ꯁꯤꯟꯕꯤꯒꯅꯨ꯫ ꯇꯝꯒꯤ ꯈꯣꯏꯃꯨꯅꯤ, ꯆꯤꯡꯂꯣꯟ ꯂꯥꯟꯅ ꯄꯥꯏꯔꯛꯄꯅꯤ꯫ ꯂꯧꯅꯝ ꯂꯥꯡ ꯊꯥꯛꯀꯦ ꯈꯜꯂꯛꯀꯅꯨ, ꯅꯁꯥ ꯇꯨꯐꯝ ꯊꯦꯛꯇꯨꯅ ꯇꯣꯛꯀꯅꯤ꯫" "ꯂꯩꯔꯥꯡ ꯅꯪꯒꯤ ꯂꯩꯍꯤꯕꯨ ꯈꯧꯕꯨꯝ ꯊꯟꯅ ꯊꯛꯇꯣꯛꯂꯒ ꯃꯥꯂꯪꯕ ꯑꯩꯗꯤ ꯀꯩꯗꯧꯗꯦ, ꯂꯩꯔꯥꯡꯅ ꯂꯩꯈꯣꯛ ꯂꯣꯏꯕꯒꯤ ꯀꯦꯟꯕꯅꯤ ꯍꯥꯏꯗꯨꯅ ꯀꯞꯇꯨꯅ ꯂꯩꯍꯧꯒꯗꯕ ꯇꯝꯒꯤ ꯈꯣꯏꯃꯨꯗꯣ ꯑꯩꯗꯤ ꯅꯠꯇꯦ꯫ ꯑꯩꯒꯤ ꯅꯨꯡꯁꯤꯕ ꯂꯧꯅꯝꯕ ꯅꯠꯇꯦ, ꯊꯕꯛꯅ ꯎꯠꯂꯛꯀꯅꯤ꯫ ꯅꯪꯒꯤ ꯅꯨꯡꯁꯤꯕ ꯑꯩꯉꯣꯟꯗ ꯄꯤꯗꯕ ꯌꯥꯔꯣꯏ, ꯄꯤꯗ꯭ꯔꯕꯁꯨ ꯅꯝꯗꯨꯅ ꯂꯧꯒꯅꯤ꯫" ꯂꯤꯛꯂꯥꯏꯁꯨ ꯋꯥ ꯉꯥꯡꯗ ꯁꯪꯇ꯭ꯔꯤꯛ ꯌꯦꯡꯂꯛꯏ ꯅꯤꯡꯊꯧꯗ꯫ ꯅꯤꯡꯊꯧꯔꯦꯜꯁꯨ ꯏꯔꯥꯡ ꯄꯨꯕ ꯃꯤꯅꯣꯛ ꯑꯃ ꯁꯠ ꯅꯣꯛꯁꯤꯜꯂꯤ꯫ ꯑꯗꯨꯒ ꯈꯨꯠ ꯑꯅꯤꯗꯨꯅ ꯂꯤꯛꯂꯥꯏꯕꯨ ꯂꯦꯡꯁꯤꯟꯕꯤꯔꯣ ꯍꯥꯏꯕꯒꯤ ꯏꯪꯒꯤꯠ ꯇꯧꯔꯛꯏ꯫ ꯂꯤꯛꯂꯥꯏꯁꯨ ꯃꯤꯠ ꯑꯣꯟꯈꯠꯇꯨꯅ ꯆꯪꯈꯤ꯫ ꯅꯤꯡꯊꯧꯔꯦꯜ ꯁꯨꯒꯠꯇꯨꯅ ꯃꯅꯨꯡ ꯆꯪꯂꯛꯏ꯫ ꯄꯨꯡ 1-2ꯒꯤ ꯃꯇꯨꯡꯅꯤ꯫ ꯂꯤꯛꯂꯥꯏꯒꯤ ꯌꯨꯝꯗꯒꯤ ꯊꯦꯝꯖꯨꯏꯒ ꯅꯤꯡꯊꯧꯒ ꯁꯂꯥꯏꯒ ꯄꯨꯟꯅ ꯊꯣꯛꯃꯤꯟꯅꯔꯛꯂꯦ꯫ ꯂꯝꯕꯤꯗꯒꯤ ꯅꯤꯡꯊꯧꯔꯦꯜꯕꯨ ꯉꯁꯥꯏ ꯈꯨꯠ ꯊꯥꯅꯈꯤꯕ ꯃꯤꯑꯣꯏꯁꯤꯡ ꯑꯗꯨꯅ ꯐꯥꯗꯨꯅ ꯄꯨꯈ꯭ꯔꯦ꯫ ꯊꯦꯝꯆꯨꯏꯒ ꯁꯂꯥꯏꯒꯕꯨꯅ ꯐꯨꯗꯨꯅ ꯊꯝꯂꯝꯂꯦ꯫ ꯈꯨꯟꯖꯥ ꯑꯃ ꯆꯦꯜꯂꯛꯇꯨꯅ ꯄꯥꯎꯗꯣ ꯄꯥꯝꯆꯨꯏꯗꯁꯨ ꯇꯝꯂꯔꯦ꯫ ꯄꯥꯝꯆꯨꯏ ꯈꯨꯗꯨꯝ ꯆꯦꯠꯅ ꯇꯥꯁꯤꯜꯂꯒ ꯍꯥꯏꯖꯩ, "ꯑꯩꯌꯥ, ꯂꯥꯛꯆꯩꯗ꯫ ꯂꯤꯛꯂꯥꯏꯁꯨ ꯅꯤꯡꯊꯧꯔꯦꯜꯒꯤꯗꯃꯛ ꯃꯤꯄꯥꯏꯕ ꯋꯥꯖꯕ ꯄꯣꯛꯆꯩ꯫" ꯑꯃꯔꯣꯝꯗꯅ ꯀꯝꯗꯧꯔꯤ? ꯁꯅꯥꯍꯣꯡꯕ ꯂꯩꯁꯅꯥ ꯑꯅꯤꯒꯤ ꯅꯨꯡꯁꯤꯕꯗꯣ ꯅꯣꯡꯃ ꯅꯣꯡꯃꯒꯤ ꯍꯦꯟꯒꯠꯂꯛꯂꯤ꯫ ꯑꯟꯗ꯭ꯔꯣꯗ ꯂꯩꯁꯅꯥꯅ ꯁꯅꯥꯍꯣꯡꯕꯕꯨ ꯄꯨꯗꯨꯅ ꯂꯥꯛꯏ꯫ ꯃꯥꯒꯤ ꯃꯥꯏꯊꯣꯡ ꯏꯁꯨꯛ ꯁꯨꯛꯊꯕꯗꯨꯗ ꯂꯩꯁꯅꯥꯅ ꯍꯪꯂꯛꯏ, "ꯀꯔꯤꯒꯤ ꯁꯨꯛꯊꯔꯤꯕꯅꯣ?" "ꯍꯥ, ꯀꯩꯁꯨ ꯇꯧꯗꯦꯗ꯫" ꯈꯣꯟꯖꯦꯜ ꯇꯞꯊꯅ ꯈꯨꯝꯂꯛꯏ ꯂꯩꯁꯅꯥꯗꯣ ꯌꯥꯅꯤꯡꯕ ꯑꯣꯏꯗ꯭ꯔꯦ꯫ "ꯑꯩꯉꯣꯟꯗ ꯋꯥ ꯂꯣꯠꯀꯅꯨ꯫ ꯅꯪꯅ ꯈꯜꯂꯤꯕꯗꯣ ꯑꯩꯉꯣꯟꯗꯁꯨ ꯈꯪꯍꯜꯂꯨ꯫" "ꯁꯅꯥ ꯏꯕꯦꯝꯃ, ꯅꯨꯡꯁꯤꯕꯒꯤ ꯏꯄꯥꯛꯇ ꯇꯥꯎꯈꯤꯕꯅ ꯅꯪꯗꯤ ꯇꯨꯡꯒꯤ ꯄꯨꯟꯁꯤꯕꯨ ꯈꯟꯊꯔꯨꯗ꯭ꯔꯕ꯭ꯔꯥ? ꯑꯩꯈꯣꯏ ꯑꯅꯤꯒꯤ ꯃꯔꯤꯕꯨ ꯏꯅꯤꯡꯊꯧꯒꯤ ꯅꯥꯀꯣꯡ ꯌꯧꯈ꯭ꯔꯕꯗꯤ ꯅꯅꯥꯏ ꯂꯝꯖꯥꯒꯤ ꯄꯨꯟꯁꯤ ꯀꯔꯤ ꯑꯣꯏꯒꯅꯤ? ꯈꯟꯗꯨꯅ ꯌꯦꯡꯕꯤꯌꯨ꯫ ꯀꯅꯥ ꯂꯩꯇ꯭ꯔꯕ ꯂꯝꯖꯥꯅꯤ꯫ ꯆꯟꯅꯐꯝ ꯈꯪꯗ ꯃꯥꯡꯈ꯭ꯔꯒꯗꯕ ꯄꯨꯟꯁꯤꯕꯨ ꯃꯖꯥꯏꯕꯨꯡ ꯅꯤꯡꯊꯧꯔꯦꯜꯅ ꯑꯁꯤ ꯌꯧꯅ ꯄꯨꯈꯠꯄꯤꯔꯛꯄꯅꯤ꯫ ꯑꯩꯒꯤ ꯂꯥꯏꯕꯛ ꯐꯕꯅ ꯏꯅꯤꯡꯊꯧꯅꯁꯨ ꯅꯨꯡꯁꯤꯕꯤꯗꯨꯅ ꯂꯥꯟꯖꯤꯟ ꯄꯨꯔꯦꯜ ꯍꯥꯞꯄꯤꯕꯅꯤ꯫ ꯑꯩꯅ ꯂꯥꯟꯖꯤꯟ ꯄꯨꯔꯦꯜ ꯑꯣꯏꯕꯗ ꯑꯉꯥꯡ ꯑꯣꯏꯔꯤ ꯍꯥꯏꯗꯨꯅ ꯌꯦꯜꯂꯛꯄ ꯀꯌꯥꯕꯨ ꯂꯩꯃꯔꯦꯟꯕꯤꯅ ꯊꯦꯡꯅꯕꯤꯈꯤꯕꯅꯤ꯫ ꯇꯧꯕꯤꯃꯜ ꯈꯪꯗꯕ ꯃꯤꯁꯛ ꯍꯥꯏꯕꯗꯨ ꯑꯣꯏꯔꯗ꯭ꯔꯥ? ꯈꯜꯂꯨꯕꯗ ꯑꯩ ꯇꯨ ꯆꯨꯡꯉꯤ꯫ ꯃꯤꯀꯨꯞ ꯑꯃꯠꯇ ꯇꯨꯝꯊꯕ ꯌꯥꯗ꯭ꯔꯦ꯫ ꯃꯤꯀꯨꯞ ꯑꯃꯠꯇ ꯂꯩꯇꯥꯅ ꯂꯩꯕꯗꯨ ꯉꯝꯗ꯭ꯔꯦ꯫ ꯅꯨꯄꯥꯅꯕꯨ ꯑꯗꯨꯛ ꯄꯥꯡꯗꯕ ꯋꯥꯍꯩ꯫ ꯄꯥꯡꯗꯕ ꯅꯠꯇꯦ ꯁꯅꯥ ꯏꯕꯦꯝꯃ, ꯑꯀꯤꯕꯅ ꯂꯥꯡꯒꯣꯏ ꯆꯦꯜꯂꯛꯄꯅꯤ꯫ ꯑꯩ ꯑꯃ ꯃꯥꯡꯈꯤꯕꯗ ꯑꯩ ꯀꯔꯤꯁꯨ ꯅꯥꯆꯨꯡꯂꯣꯏ꯫ ꯑꯗꯨꯕꯨ ꯀꯩꯁꯨ ꯂꯩꯇꯕ ꯑꯩꯒꯤ ꯃꯔꯝꯗꯒꯤ ꯁꯅꯥ ꯀꯣꯅꯨꯡ ꯋꯥꯊꯣꯛ ꯑꯣꯏꯕ, ꯂꯩꯕꯥꯛ ꯀꯥꯡꯈꯣꯡ ꯆꯥꯏꯍꯟꯕꯗꯤ ꯅꯅꯥꯏ ꯂꯝꯖꯥꯅ ꯄꯥꯝꯖꯗꯦ ꯃꯖꯥ ꯏꯕꯦꯝꯃ꯫ ꯋꯥꯐꯝꯁꯦ ꯑꯆꯨꯝꯕꯅꯤ, ꯍꯥꯏꯔꯛꯂꯤꯕ ꯄꯨꯝꯅꯃꯛ ꯈꯪꯂꯤꯕꯅꯤ ꯂꯩꯁꯅꯥꯁꯨ꯫ ꯑꯗꯨꯕꯨ ꯅꯨꯡꯁꯤꯔꯨꯕꯒꯤ ꯍꯧꯅꯁꯥ ꯂꯧꯁꯤꯡ ꯆꯥꯎꯕꯤ ꯂꯩꯁꯅꯥꯗꯣ ꯃꯤꯠ ꯇꯥꯡꯈ꯭ꯔꯦ, ꯅꯥ ꯄꯪꯈ꯭ꯔꯦ, ꯁꯅꯥꯍꯣꯡꯕꯕꯨꯁꯨ ꯁꯥꯎꯁꯤꯟꯅꯔꯛꯏ꯫ ꯋꯥꯍꯩ ꯈꯨꯗꯤꯡ ꯅꯅꯥꯏ ꯅꯅꯥꯏ, ꯂꯝꯖꯥ ꯂꯝꯖꯥ, ꯑꯩ ꯅꯨꯡꯉꯥꯏꯔꯝꯒꯅꯤ ꯈꯟꯕ꯭ꯔꯣ? ꯅꯪꯗꯤ ꯑꯩꯒꯤ ꯃꯄꯨꯅꯤ, ꯑꯩꯅ ꯅꯪꯒꯤ ꯃꯄꯨ꯫ ꯑꯩꯈꯣꯏꯅꯤꯒꯤ ꯃꯔꯛꯇ ꯃꯄꯨ ꯃꯅꯥꯏ ꯂꯩꯇꯦ꯫ ꯑꯃꯅ ꯑꯃꯒꯤ ꯃꯄꯨꯅꯤ꯫ ꯋꯥꯈꯜ ꯁꯣꯟꯊꯒꯅꯨ꯫ ꯊꯧꯅꯥ ꯐꯅ ꯅꯨꯡꯁꯤ ꯂꯥꯟꯊꯦꯡꯅꯔꯝꯁꯦ꯫ ꯂꯥꯟꯃꯨꯡ ꯌꯩꯔꯛꯇ꯭ꯔꯤꯉꯩ ꯂꯥꯟꯊꯤ ꯐꯥꯏꯒꯅꯨ꯫ ꯑꯩ ꯁꯥꯎꯔꯛꯀꯅꯤ꯫ ꯂꯩꯁꯅꯥ, ꯅꯪꯁꯨ ꯑꯣꯟꯊꯣꯛꯅ ꯅꯤꯡꯉꯥꯏ ꯀꯟꯈ꯭ꯔꯦꯗ꯫ ꯀꯟꯗ꯭ꯔꯕꯗꯤ ꯅꯪ ꯀꯃꯥꯏ ꯐꯪꯗꯧꯔꯤ? ꯊꯣꯛꯅꯤꯡꯕ ꯊꯣꯛꯆꯔꯛꯁꯅꯨ, ꯑꯩ ꯀꯔꯤꯝꯇ ꯅꯥꯆꯨꯡꯕꯤꯗꯦ꯫ ꯑꯩꯒꯤꯗꯤ ꯅꯪꯒ ꯅꯨꯡꯁꯤꯅꯕ, ꯅꯪꯒ ꯍꯤꯡꯃꯤꯟꯅꯕ, ꯃꯁꯤꯗꯒꯤ ꯑꯍꯦꯟꯕ ꯀꯔꯤꯁꯨ ꯄꯥꯝꯖꯗꯦ꯫" ꯃꯤꯄꯥꯏꯔꯕꯁꯨ, ꯄꯥꯈꯠꯂꯕꯁꯨ, ꯅꯣꯛꯄꯗ ꯃꯇꯥꯔꯤ ꯁꯅꯥ ꯍꯣꯡꯕꯗꯣ꯫ ꯑꯟꯗ꯭ꯔꯣꯒꯤ ꯂꯥꯏꯐꯝꯂꯦꯟꯁꯤꯡꯗ ꯆꯪꯂꯒ ꯂꯩꯁꯅꯥꯗꯨ ꯅꯨꯡꯁꯤ ꯄꯟꯊꯨꯡ ꯌꯧꯍꯟꯕꯤꯌꯨ ꯍꯥꯏꯗꯨꯅ ꯅꯤꯖꯩ꯫ ꯑꯟꯗ꯭ꯔꯣꯒꯤ ꯂꯥꯏꯐꯝꯂꯦꯟꯗ ꯈꯛ ꯅꯠꯇ꯭ꯔꯦ, ꯂꯥꯏꯐꯝ ꯈꯨꯗꯤꯡꯗ ꯂꯩꯁꯅꯥꯅ ꯅꯤꯖꯕ ꯕꯣꯔ ꯑꯔꯦꯞꯄ ꯑꯃꯈꯛ ꯑꯣꯏꯈ꯭ꯔꯦ꯫ ꯁꯅꯥꯍꯣꯡꯕ ꯃꯈꯣꯏ ꯑꯅꯤꯒꯤ ꯅꯨꯡꯁꯤ ꯄꯟꯊꯨꯡ ꯑꯁꯤꯈꯛꯅꯤ ꯃꯥꯅ ꯅꯤꯖꯔꯤꯕ꯫ ꯂꯩꯁꯅꯥꯅ ꯂꯥꯏ ꯈꯨꯔꯨꯝꯂꯤꯉꯩ ꯁꯅꯥꯍꯣꯡꯕꯗꯣ ꯂꯥꯞꯇꯛ ꯂꯩꯗꯨꯅ ꯂꯝꯕꯤ ꯃꯇꯥꯏꯗ ꯐꯝꯂꯤꯕ ꯑꯍꯜ ꯑꯗꯨꯒꯤ ꯃꯥꯡꯗ ꯂꯩꯔꯤꯕ ꯈꯨꯠꯅ ꯁꯥꯕ ꯄꯣꯠꯁꯛꯁꯤꯡ ꯑꯗꯨꯕꯨ ꯄꯥꯏꯈꯠꯂꯒ ꯌꯦꯡꯂꯨꯏ꯫ ꯃꯥꯅ ꯄꯥꯏꯈꯠꯂꯤꯕ ꯄꯣꯠꯁꯛ ꯑꯗꯣ ꯁꯤꯟꯅꯥꯏ ꯆꯩꯅꯤ꯫ ꯑꯍꯜ ꯅꯨꯄꯥ ꯑꯗꯨꯅ ꯁꯅꯥꯍꯣꯡꯕꯒꯤ ꯈꯨꯠ ꯇꯥꯞ ꯐꯥꯏ꯫ ꯏꯉꯛ ꯉꯛꯏ ꯁꯅꯥꯍꯣꯡꯕꯗꯣ꯫ ꯑꯍꯜꯗꯨꯅ ꯃꯥꯒꯤ ꯈꯨꯕꯥꯛ ꯃꯌꯤ ꯌꯦꯡꯗꯨꯅ ꯌꯥꯝꯅ ꯆꯨꯝꯅ ꯍꯥꯏꯗꯣꯔꯛꯏ꯫ "ꯁꯅꯥ ꯂꯩꯕꯥꯛꯁꯤꯒꯤ ꯂꯥꯟꯖꯤꯡ ꯄꯨꯔꯦꯜ ꯑꯊꯧꯕ, ꯈꯨꯠꯍꯩꯕꯋꯣ ꯂꯥꯏꯕꯛ ꯆꯥꯎꯕ, ꯅꯍꯥꯛꯅ ꯄꯥꯏꯔꯤꯕ ꯄꯣꯠꯁꯛ ꯑꯁꯤꯒꯤ ꯃꯔꯝꯗꯒꯤ ꯅꯍꯥꯛ ꯑꯋꯥꯐꯝꯗ ꯇꯥꯔꯒꯅꯤ꯫ ꯅꯨꯡꯁꯤ ꯁꯦꯠꯅꯧ ꯇꯝꯂꯦ, ꯄꯥꯃꯨ ꯈꯥꯏꯅꯧ ꯇꯥꯛꯂꯦ꯫ ꯀꯔꯤꯒꯤ ꯑꯗꯨꯛ ꯋꯥꯈꯜ ꯊꯦꯟꯕꯅꯣ? ꯅꯇꯤꯛ ꯅꯉꯥꯜ ꯆꯥꯎꯕ ꯅꯍꯥꯛꯅꯤ, ꯂꯦꯝꯅ ꯃꯥꯡꯉꯤꯗ, ꯀꯜꯂꯛꯏꯗ꯫" ꯁꯅꯥꯍꯣꯡꯕꯗꯨ ꯑꯍꯜꯗꯨꯕꯨ ꯉꯛꯅ ꯌꯦꯡꯂꯛꯏ꯫ "ꯅꯤꯡꯉꯥꯏ ꯆꯥꯎꯕꯤ ꯅꯨꯡꯖꯥ ꯃꯍꯥꯛꯀꯤ ꯅꯤꯡꯉꯥꯏꯗ ꯅꯁꯥꯒꯤ ꯊꯧꯗꯥꯡ ꯇꯨꯡꯑꯣꯏꯅꯔꯝꯂꯕ ꯑꯉꯣꯝ ꯌꯦꯛ ꯁꯂꯥꯏꯗ ꯄꯣꯛꯄ ꯑꯊꯧꯕꯕꯨ ꯂꯩꯕꯥꯛ ꯋꯥꯌꯦꯜ ꯆꯨꯞꯂꯤ ꯄꯥꯏꯕꯗ ꯅꯪꯒꯤ ꯏꯅ ꯑꯆꯧꯕ ꯊꯧꯗꯥꯡ ꯂꯧꯔꯛꯀꯗꯧꯔꯤ꯫ ꯅꯤꯡꯊꯧꯒꯤ ꯎꯀꯜꯅꯤ ꯅꯍꯥꯛꯇꯤ꯫ ꯆꯦꯛꯁꯤꯟꯅ ꯆꯠꯂꯨ꯫ ꯍꯥꯏꯕꯤꯅꯕ, ꯇꯥꯛꯄꯤꯅꯕ, ꯄꯂꯦꯝ ꯄꯟꯊꯧ ꯂꯩꯇꯕ ꯋꯥꯈꯜ ꯂꯪꯐꯩ ꯆꯠꯂꯦꯗꯣ꯫ ꯄꯥꯝꯃꯨꯏꯗ ꯏꯁꯨ ꯅꯨꯄꯥ꯫" "ꯏꯄꯨ, ꯏꯄꯨꯅ ꯇꯥꯛꯄꯤꯔꯤꯕꯁꯤꯕꯨ ꯀꯔꯤꯅꯣ? ꯑꯩ ꯋꯥꯈꯜ ꯇꯥꯗ꯭ꯔꯦ꯫" "ꯑꯉꯥꯎꯕ, ꯑꯩꯅ ꯍꯥꯏꯔꯤꯕꯁꯤ ꯂꯥꯏꯒꯤ ꯋꯥꯌꯦꯜꯅꯤꯅꯦ꯫ ꯅꯪꯒꯤ ꯃꯌꯤꯗ ꯍꯛꯇꯨꯅ ꯂꯩꯔꯤꯕ ꯇꯨꯡꯒꯤ ꯄꯨꯟꯁꯤꯕꯨ ꯇꯥꯛꯄꯤꯕꯅꯤ꯫ ꯆꯪꯖꯔꯣ, ꯑꯃꯥꯏ ꯄꯨꯔꯦꯜ ꯄꯤꯕꯥꯔꯦꯜꯒꯤ ꯅꯥꯛꯇ ꯍꯥꯏꯔꯛꯀꯅꯤ ꯑꯩꯅ ꯍꯥꯏꯔꯤꯕ ꯑꯁꯤꯒꯨꯝ꯫" ꯁꯅꯥꯍꯣꯡꯕꯗꯨ ꯄꯤꯕꯥꯔꯦꯜ ꯄꯜꯂꯛꯄꯗ ꯑꯍꯜ ꯑꯗꯨꯅ ꯍꯥꯏꯔꯤꯕꯗꯣ ꯆꯨꯝꯒꯅꯤ ꯈꯜꯂꯛꯂꯦ꯫ ꯂꯩꯁꯅꯥꯗꯨ ꯃꯈꯣꯏꯅꯤꯒꯤ ꯅꯥꯛꯇ ꯌꯧꯔꯛꯂꯦ꯫ ꯂꯩꯔꯝꯂꯤꯕ ꯁꯤꯟꯅꯥꯏ ꯆꯩꯁꯤꯡ ꯑꯗꯨꯕꯨ ꯎꯕꯗ ꯑꯄꯥꯝꯕ ꯄꯣꯛꯂꯗꯨꯅ ꯁꯅꯥꯍꯣꯡꯕꯅ ꯄꯥꯏꯈꯠꯈꯤꯕ ꯁꯤꯟꯅꯥꯏ ꯆꯩꯗꯣ ꯃꯥꯅ ꯑꯃꯨꯛ ꯄꯥꯏꯈꯠꯂꯤ꯫ ꯑꯍꯜ ꯅꯨꯄꯥꯗꯨꯒꯤ ꯈꯨꯏꯔꯕ ꯆꯤꯝꯕꯥꯜꯗꯣ ꯅꯣꯛꯃꯤ ꯅꯣꯛꯃꯤ ꯇꯧꯗꯨꯅ ꯍꯪꯂꯛꯏ, "ꯃꯖꯥꯏꯕꯦꯝꯃꯒꯤ ꯄꯨꯛꯅꯤꯡꯅ ꯈꯣꯏꯗꯥꯕꯤꯔꯕ꯭ꯔꯣ ꯄꯣꯠꯁꯛ ꯑꯗꯨꯕꯨ?" "ꯈꯩꯔꯥꯖꯔꯦ ꯏꯄꯨ꯫" ꯁꯠ ꯈꯨꯝꯈꯤ꯫ ꯁꯅꯥꯍꯣꯡꯕꯗꯨ ꯃꯀꯣꯛ ꯅꯣꯟꯗꯨꯅ ꯇꯞꯅ ꯍꯥꯏꯔꯛꯏ, "ꯁꯅꯥ ꯏꯕꯦꯝꯃ, ꯂꯥꯏ ꯈꯨꯔꯨꯝꯕ ꯂꯣꯏꯕꯤꯔꯕꯗꯤ ꯁꯅꯥ ꯀꯣꯅꯨꯡꯗ ꯍꯟꯕꯤꯔꯗ꯭ꯔꯥ? ꯀꯔꯝꯕ ꯃꯐꯝꯗ ꯑꯃꯨꯛ ꯂꯦꯡꯂꯨꯒꯅꯤ? ꯅꯅꯥꯏꯗ ꯇꯥꯛꯄꯤꯌꯨ꯫" ꯃꯤꯠꯃꯥꯡꯗ ꯃꯈꯣꯏ ꯑꯅꯤꯒꯤ ꯃꯔꯤꯕꯨ ꯈꯪꯍꯟꯕ ꯌꯥꯗꯕꯅ ꯎꯠꯂꯛꯂꯤꯕ ꯁꯅꯥꯍꯣꯡꯕꯒꯤ ꯊꯧꯒꯜꯂꯣꯟꯗ ꯂꯩꯁꯅꯥꯗꯨ ꯁꯥꯎꯅꯤꯡꯕ ꯄꯣꯛꯂꯨꯗꯦ, ꯏꯇꯞ ꯇꯞꯅ ꯍꯥꯏꯈꯤ, "ꯁꯅꯥ ꯀꯣꯅꯨꯡꯗ ꯍꯜꯂꯅꯤ, ꯁꯦꯝ ꯁꯥꯔꯝꯂꯣ꯫" "ꯐꯒꯅꯤ ꯁꯅꯥ ꯏꯕꯦꯝꯃ꯫" ꯃꯐꯝꯗꯨꯗꯒꯤ ꯂꯥꯞꯊꯣꯛꯈ꯭ꯔꯦ, ꯁꯒꯣꯜ ꯒꯥꯔꯤ ꯊꯧꯔꯥꯡ ꯇꯧꯗꯨꯅ ꯂꯩꯈ꯭ꯔꯦ꯫ ꯂꯩꯁꯅꯥꯅ ꯑꯍꯜ ꯅꯨꯄꯥꯗꯨꯗ ꯍꯥꯏꯔꯤ, "ꯏꯄꯨ, ꯁꯤꯟꯅꯥꯏꯖꯩ ꯑꯃ ꯑꯐꯕ ꯅꯨꯃꯤꯠ ꯊꯕꯥꯟ ꯌꯦꯡꯕꯤꯗꯨꯅ ꯑꯩꯒꯤꯗꯃꯛ ꯑꯃꯠꯇ ꯁꯥꯕꯤꯗꯕ ꯌꯥꯗ꯭ꯔꯦ꯫ ꯏꯄꯨꯒꯤ ꯑꯋꯥꯃꯜ ꯃꯇꯤꯛ ꯆꯥꯅ ꯄꯤꯖꯒꯦ꯫" "ꯌꯥꯏꯗ, ꯌꯥꯏꯗ, ꯃꯆꯥ ꯏꯕꯦꯝꯃꯒꯤꯕꯨ ꯀꯔꯤꯒꯤ ꯑꯋꯥꯃꯜꯅꯣ? ꯏꯄꯨꯅ ꯈꯪꯅ ꯇꯧꯖꯒꯅꯤ꯫" "ꯌꯥꯗꯦ ꯏꯄꯨ, ꯂꯧꯒꯗꯕꯅꯤ꯫ ꯑꯩꯈꯣꯏꯗꯒꯤ ꯑꯋꯥꯃꯜ ꯌꯥꯝꯅ ꯌꯥꯝꯅ ꯂꯧꯍꯧꯒꯗꯕꯅꯤ꯫ ꯑꯗꯨꯕꯨ ꯏꯄꯨ, ꯑꯩꯅ ꯍꯥꯏꯒꯗꯧꯔꯤꯕ ꯋꯥꯁꯦ ꯅꯥꯀꯣꯡ ꯑꯅꯤ ꯁꯨꯍꯟꯕꯤꯔꯛꯂꯕꯗꯤ ꯌꯥꯔꯣꯏ꯫ ꯀꯔꯤꯒꯨꯝꯕ ꯁꯨꯍꯟꯕꯤꯔꯛꯂꯕꯗꯤ ꯑꯋꯥꯃꯜꯒꯤ ꯃꯍꯨꯠ ꯆꯩꯔꯥꯛ ꯑꯣꯏꯅ ꯄꯤꯒꯅꯤ꯫" ꯑꯍꯜ ꯅꯨꯄꯥꯗꯣ ꯋꯥꯈꯜ ꯇꯥꯈ꯭ꯔꯦ꯫ ꯂꯩꯁꯅꯥꯅꯁꯨ ꯄꯥꯝꯖꯕ ꯃꯑꯣꯡꯗꯣ ꯇꯥꯛꯂꯝꯂꯒ ꯁꯅꯥꯍꯣꯡꯕꯒ ꯂꯣꯏꯅꯗꯨꯅ ꯁꯅꯥ ꯀꯣꯅꯨꯡ ꯃꯥꯏꯀꯩ ꯄꯥꯡꯈ꯭ꯔꯦ꯫ ꯁꯅꯥ ꯀꯣꯅꯨꯡꯗꯅ ꯀꯝꯗꯧꯔꯤ? ꯂꯣꯏꯅꯕꯤ ꯑꯅꯤꯒꯤ ꯂꯥꯟ ꯀꯟꯈꯠꯂꯛꯏ꯫ ꯆꯤꯝꯕꯥꯜ ꯊꯣꯡꯗ ꯏꯆꯦꯝꯁꯤ ꯏꯅꯥꯎ ꯁꯤꯖꯗꯒꯤ ꯍꯦꯟꯅꯗꯦ꯫ ꯑꯗꯨꯕꯨ ꯃꯅꯨꯡꯗꯗꯤ ꯑꯃꯅ ꯑꯃꯨꯛ ꯅꯝꯊꯅꯕ ꯍꯣꯠꯅꯔꯤ꯫ ꯃꯄꯨꯔꯣꯏꯕ ꯅꯤꯡꯊꯧꯅ ꯍꯦꯟꯅ ꯅꯨꯡꯁꯤꯅꯕ ꯃꯍꯩ ꯇꯧꯅꯔꯤ꯫ ꯈꯨꯠꯁꯦꯝ ꯂꯩꯃꯅ ꯍꯥꯏꯅ ꯍꯨꯝꯅ ꯄꯥꯟꯕꯗ ꯍꯤꯌꯥꯏꯅꯨꯅ ꯀꯜꯂꯛꯏ꯫ ꯀꯔꯤꯒꯤꯁꯨ ꯀꯜꯂꯛꯂꯣꯏ? ꯐꯝꯊꯣꯟ ꯀꯥꯕꯤ ꯅꯤꯡꯊꯧꯒꯤ ꯃꯅꯥꯎ ꯏꯕꯦꯝꯃꯁꯤꯡꯅ ꯐꯝꯊꯣꯟ ꯀꯥꯗꯕꯤ ꯃꯅꯥꯎ ꯏꯕꯦꯝꯃꯁꯤꯡꯕꯨ ꯃꯤꯠꯊꯥꯅꯗꯦ꯫ ꯃꯁꯤꯗꯒꯤ ꯂꯥꯛꯈꯤꯕꯅꯤ ꯀꯣꯅꯨꯡꯗ ꯌꯣꯏꯕꯨ ꯌꯣꯍꯩꯒꯤ ꯂꯥꯟ꯫ ꯂꯥꯂꯛꯁꯤꯗ ꯁꯂꯥꯏ ꯉꯥꯛꯄꯅ ꯃꯌꯥꯝꯕꯕꯨ ꯍꯨꯟꯗꯣꯛꯂꯝꯗꯨꯅ ꯆꯦꯜꯂꯛꯂꯤ꯫ ꯀꯣꯅꯨꯡꯗ ꯌꯧꯔꯛꯂꯤ꯫ ꯁꯂꯥꯏ ꯉꯥꯛꯄꯅ ꯀꯣꯅꯨꯡ ꯌꯧꯔꯛꯄꯗ ꯁꯅꯥꯍꯣꯡꯕꯒ ꯑꯣꯛꯅꯔꯤ꯫ ꯅꯤꯡꯊꯧꯔꯦꯜ ꯌꯥꯎꯔꯛꯇꯕꯗ ꯉꯛꯅ ꯍꯪꯖꯔꯛꯏ, "ꯃꯖꯥꯏꯕꯨꯡꯉꯣ, ꯃꯖꯥꯏꯕꯨꯡꯉꯣ ꯑꯍꯜ ꯌꯥꯎꯔꯛꯄ ꯎꯗ꯭ꯔꯤꯕꯁꯤ ꯀꯗꯥꯏꯗ ꯂꯩꯕꯤꯍꯧꯔꯕꯒꯦ?" "ꯆꯠꯊꯣ, ꯃꯗꯨ ꯅꯪꯅ ꯍꯪꯕꯒꯤ ꯃꯊꯧ ꯇꯥꯗꯦ꯫" ꯂꯩꯊꯣꯛꯇꯨꯅ ꯆꯦꯟꯁꯤꯟꯈꯤ꯫ ꯄꯟꯊꯗꯦ ꯁꯅꯥꯍꯣꯡꯕ ꯁꯂꯥꯏ ꯉꯥꯛꯄ ꯍꯜꯂꯛꯄꯒꯤ ꯄꯥꯎ ꯈꯨꯠꯁꯦꯝ ꯂꯩꯃꯗ ꯇꯝꯂꯨꯔꯦ꯫ ꯁꯂꯥꯏꯔꯦꯟ ꯀꯣꯅꯨꯡꯗ ꯂꯩꯇꯦ꯫ ꯈꯨꯠꯁꯦꯝ ꯂꯩꯕꯗꯨ ꯅꯨꯡꯁꯤꯠꯀꯤ ꯃꯥꯡ ꯊꯥꯗꯨꯅ ꯂꯥꯛꯂꯦ꯫ ꯁꯅꯥ ꯍꯣꯡꯕꯁꯨ ꯌꯥꯎꯔꯛꯂꯤ꯫ ꯏꯆꯥ ꯇꯣꯝꯕ ꯍꯜꯂꯛꯂꯦ ꯍꯥꯏꯔꯤꯕꯁꯤ ꯑꯆꯨꯝꯕꯔ ꯁꯤꯖ ꯇꯣꯝꯕꯤ? ꯃꯆꯦꯝꯁꯤꯒꯤ ꯃꯇꯧꯗ ꯍꯤꯌꯥꯏꯅꯨ ꯏꯊꯛ ꯊꯛꯀꯠꯂꯤ꯫ ꯁꯂꯥꯏ ꯉꯥꯛꯄꯁꯨ ꯃꯃꯥꯒꯤ ꯃꯅꯥꯛꯇ ꯂꯩꯔꯝꯂꯤ꯫ ꯈꯨꯠꯁꯦꯝꯗꯨ ꯁꯂꯥꯏ ꯉꯥꯛꯄ ꯎꯕꯗ ꯍꯪꯂꯛꯏ, "ꯅꯪꯒꯤ ꯌꯥꯝꯕꯨꯡ ꯀꯗꯥꯏꯗ ꯂꯩꯍꯧꯔꯦ? ꯅꯌꯥꯝꯕꯨ ꯍꯨꯟꯗꯣꯛꯂꯝꯂꯨꯒ ꯀꯔꯤꯒꯤ ꯀꯣꯅꯨꯡꯗ ꯍꯜꯂꯛꯄꯅꯣ?" ꯈꯨꯝꯕ ꯉꯝꯗꯦ, ꯃꯔꯨ ꯂꯨꯛꯅ ꯂꯩ ꯁꯂꯥꯏꯗꯣ꯫ ꯈꯨꯠꯁꯦꯝꯁꯨ ꯃꯆꯥꯒꯤꯗꯃꯛ ꯃꯤꯄꯥꯏꯕꯅ ꯂꯥꯎꯈꯠꯂꯛꯏ, "ꯁꯂꯥꯏ, ꯏꯆꯥ ꯅꯤꯡꯊꯧꯔꯦꯜ ꯃꯐꯝ ꯀꯩꯗ ꯍꯨꯟꯗꯣꯛꯂꯝꯂꯕꯒꯦ?" ꯏꯆꯦꯝꯁꯤ ꯑꯃꯨꯛꯇ, "ꯁꯤꯖ ꯇꯣꯝꯕꯤ, ꯅꯪ ꯋꯥ ꯉꯥꯡꯉꯛꯀꯅꯨ꯫ ꯑꯩ ꯏꯆꯥ ꯇꯣꯝꯕꯒ ꯋꯥꯔꯤ ꯁꯥꯒꯦ꯫" ꯍꯤꯌꯥꯏꯅꯨ ꯃꯆꯤꯟ ꯀꯥꯡꯂꯛꯅꯕ ꯍꯣꯠꯅꯔꯛꯄꯗ ꯈꯨꯠꯁꯦꯝꯅ ꯁꯥꯎꯅ ꯃꯆꯤꯟ ꯀꯥꯡꯂꯛꯇꯅꯕ ꯍꯥꯏꯔꯤꯕꯗꯣ ꯃꯗꯨꯗ ꯇꯨꯃꯤꯟ ꯂꯩꯁꯤꯟꯕ ꯃꯇꯥꯔꯦ꯫ ꯁꯂꯥꯏ ꯉꯥꯛꯄꯕꯨ ꯁꯥꯎꯅ ꯌꯦꯡꯗꯨꯅ ꯑꯃꯨꯛꯁꯨ ꯍꯪꯂꯛꯏ, "ꯏꯆꯥ ꯇꯣꯝꯕ, ꯅꯌꯥꯝꯕꯨ ꯃꯐꯝ ꯀꯩꯗ ꯂꯩꯍꯧꯏ? ꯅꯪꯅ ꯃꯥꯕꯨ ꯍꯨꯟꯗꯣꯛꯂꯝꯕ꯭ꯔꯥ? ꯃꯥꯅ ꯅꯪꯕꯨ ꯇꯥꯜꯂꯛꯄ꯭ꯔꯥ?" ꯍꯟꯗꯛꯇꯤ ꯁꯂꯥꯏ ꯉꯥꯛꯄꯗꯣ ꯃꯃꯥꯏ ꯍꯥꯏꯒꯠꯂꯛꯏ꯫ ꯈꯨꯠꯁꯦꯝꯒꯤ ꯄꯥꯎꯈꯨꯝ ꯄꯤꯕꯒꯤ ꯃꯍꯨꯠ ꯁꯅꯥ ꯍꯣꯡꯕꯗ ꯈꯨꯠ ꯊꯥꯗꯨꯅ ꯀꯟꯊꯤ ꯊꯣꯛꯅ ꯑꯁꯥꯎꯕ ꯐꯣꯗꯣꯔꯛꯏ꯫ "ꯃꯤꯅꯥꯏ ꯃꯆꯥ, ꯏꯃꯥꯍꯜꯗ ꯑꯩꯒꯤ ꯄꯥꯎ ꯀꯔꯤꯒꯤ ꯇꯝꯂꯨꯏ?" "ꯁꯂꯥꯏ ꯉꯥꯛꯄ!" ꯁꯂꯥꯏꯕꯨ ꯀꯧꯗꯨꯅ ꯈꯨꯠꯁꯦꯝꯅ ꯈꯨꯄꯥꯛꯅ ꯊꯥꯗꯨꯅ ꯐꯨꯔꯦ꯫ ꯍꯦꯟꯅ ꯁꯥꯎꯔꯦ ꯈꯨꯠꯁꯦꯝꯗꯣ꯫ "ꯅꯉꯛ ꯑꯗꯨꯛ ꯀꯟꯕ, ꯑꯗꯨꯛ ꯂꯝꯀꯦꯠ ꯂꯝꯍꯥꯏꯕ, ꯈꯪꯉꯣꯏꯗ꯭ꯔꯥ ꯅꯪ? ꯑꯩꯒꯤ ꯋꯥꯕꯨ ꯊꯧꯑꯣꯏꯗꯕ, ꯑꯩꯒꯤ ꯃꯥꯡꯗ ꯋꯥꯔꯛꯇꯕ ꯂꯝꯆꯠ ꯆꯠꯄ꯫ ꯁꯤꯖ ꯇꯣꯝꯕꯤ, ꯅꯆꯥ ꯋꯥꯔꯛꯎ꯫ ꯑꯁꯤꯒꯨꯝꯕ ꯃꯇꯧꯁꯦ ꯅꯪꯅ ꯇꯥꯛꯄꯤ ꯇꯝꯕꯤꯕ꯭ꯔꯣ? ꯈꯪꯒꯅꯤ, ꯏꯅꯤꯡꯊꯧ ꯍꯜꯂꯛꯈꯤꯁꯅꯨ꯫ ꯃꯇꯤꯛ ꯊꯣꯛꯄ ꯆꯩꯔꯥꯛ ꯄꯤꯍꯟꯕ ꯉꯝꯗ꯭ꯔꯕ, ꯉꯁꯤꯃꯛ ꯈꯨꯠꯁꯦꯝ ꯑꯩꯍꯥꯛ ꯂꯩꯃꯔꯦꯟꯕꯤ ꯃꯤꯡꯊꯣꯜ ꯊꯥꯗꯣꯛꯀꯅꯤ꯫ ꯁꯅꯥꯍꯣꯡꯕ, ꯆꯠꯂꯨ, ꯍꯧꯖꯤꯛꯃꯛ ꯆꯠꯇꯨꯅ ꯏꯅꯤꯡꯊꯧꯕꯨ ꯀꯧꯔꯨ꯫ ꯋꯥꯔꯛꯇꯕ ꯃꯆꯥꯁꯦ ꯃꯇꯤꯛ ꯊꯣꯛꯅ ꯂꯥꯛꯅꯒꯦ꯫" "ꯐꯒꯅꯤ ꯂꯩꯃꯔꯦꯟꯕꯤ꯫" ꯃꯀꯣꯛ ꯅꯣꯜꯂꯗꯨꯅ ꯆꯠꯈ꯭ꯔꯦ ꯁꯅꯥꯍꯣꯡꯕꯗꯣ꯫ ꯈꯨꯠꯁꯦꯝ ꯃꯃꯥ ꯃꯆꯥꯗꯨꯕꯨ ꯑꯃꯨꯛꯇꯪ ꯁꯥꯎꯅ ꯌꯦꯡꯂꯝꯂꯒ ꯆꯠꯈ꯭ꯔꯦ꯫ ꯍꯧꯖꯤꯛꯇꯗꯤ ꯍꯤꯌꯥꯏꯅꯨ ꯃꯆꯥꯕꯨ ꯆꯩꯔꯛꯏ꯫ "ꯏꯃꯥꯒꯤ ꯁꯂꯥꯏ, ꯅꯪꯁꯨ ꯑꯣꯟꯊꯣꯛꯅ ꯋꯥꯈꯜ ꯇꯥꯈꯤꯗ꯭ꯔꯦꯗ꯫ ꯅꯌꯥꯝꯕꯨꯡꯗꯨꯕꯨ ꯍꯨꯟꯗꯣꯛꯂꯝꯂꯒ ꯍꯜꯂꯛꯂꯕꯁꯨ ꯑꯁꯦꯡꯕ ꯑꯆꯨꯝꯕꯗꯨ ꯅꯃꯥꯍꯜꯗ ꯇꯝꯗꯨꯅ ꯍꯥꯏꯖꯕꯗ ꯅꯪꯕꯨ ꯉꯥꯛꯄꯤꯔꯛꯀꯗꯕ ꯃꯔꯩꯔꯦ꯫ ꯃꯗꯨꯒꯤ ꯃꯍꯨꯠꯇ ꯃꯊꯧ ꯇꯧꯖꯔꯤꯕ ꯁꯅꯥꯍꯣꯡꯕꯗꯣ ꯀꯔꯤꯒꯤ ꯅꯃꯥꯍꯜꯒꯤ ꯃꯥꯡꯗ ꯈꯨꯠ ꯊꯥꯔꯨꯔꯤ? ꯏꯃꯥꯅ ꯋꯥꯕꯗꯨꯔꯣ ꯅꯪꯅ ꯄꯥꯝꯂꯤꯕ? ꯍꯧꯖꯤꯛꯃꯛ ꯅꯄꯥꯕꯨ ꯅꯤꯡꯊꯧ ꯍꯜꯂꯛꯂꯒꯅꯤ꯫ ꯀꯔꯤ ꯇꯧꯔꯛꯀꯅꯤ? ꯅꯁꯥ ꯀꯟꯖꯅꯕ ꯁꯦꯝ ꯁꯥꯎ꯫" "ꯏꯃꯥ, ꯑꯩ ꯂꯥꯟꯖꯔꯦ, ꯅꯆꯥ ꯂꯥꯟꯖꯔꯦ, ꯅꯆꯥꯕꯨ ꯑꯃꯨꯛꯇ ꯀꯟꯕꯤꯌꯨ꯫" ꯁꯂꯥꯏ ꯉꯥꯛꯄꯗꯣ ꯃꯃꯥꯒꯤ ꯃꯐꯝꯗ ꯆꯪꯖꯔꯛꯏ꯫ ꯆꯤꯡꯗꯨꯁꯨ ꯀꯝꯗꯧꯔꯤ, ꯑꯁꯣꯡꯕ ꯎꯃꯪꯗꯅꯤ ꯅꯤꯡꯊꯧꯔꯦꯜ ꯃꯈꯨꯠ ꯃꯈꯣꯡ ꯄꯨꯟꯁꯤꯜꯂꯒ ꯌꯥꯟꯗꯨꯅ ꯊꯝꯂꯤ꯫ ꯇꯝꯊꯤꯅ ꯐꯨꯕꯤꯈꯤꯕꯒꯤ ꯍꯛꯆꯥꯡ ꯄꯨꯝꯕ ꯗꯥꯛꯐꯝꯅ ꯌꯣꯝꯂꯦ꯫ ꯁꯥ ꯎꯆꯦꯛꯀꯤ ꯃꯈꯣꯜꯁꯨ ꯃꯥꯏꯀꯩ ꯈꯨꯗꯤꯡꯅ ꯅꯤꯜꯂꯤ꯫ ꯄꯥꯝꯆꯨꯏꯒ ꯈꯨꯠ ꯊꯥꯗꯨꯅ ꯐꯨꯅꯈꯤꯕ ꯅꯨꯄꯥꯗꯨꯅ ꯅꯤꯡꯊꯧꯔꯦꯜꯒꯤ ꯐꯤꯕꯝ ꯌꯦꯡꯂꯒ ꯃꯥꯒꯤ ꯃꯤꯑꯣꯏꯗ ꯑꯃꯗ ꯍꯥꯏ, "ꯃꯉꯛ ꯀꯟꯕ ꯃꯩꯇꯩ ꯃꯆꯥꯁꯦ ꯃꯇꯨꯞ ꯃꯇꯨꯞ ꯀꯛꯂꯒ ꯍꯥꯠꯂꯣ꯫ ꯃꯥꯒꯤ ꯑꯀꯛꯄ ꯁꯥꯗꯣꯡꯗꯣ ꯌꯥꯟꯗꯨꯅ ꯊꯝꯈ꯭ꯔꯣ꯫ ꯁꯩꯡ ꯆꯥꯕ ꯁꯥ ꯎꯆꯦꯛꯇ ꯄꯤꯖꯊꯣꯛꯈꯣ꯫ ꯃꯥꯅ ꯆꯩꯅꯥ ꯈꯥꯡꯄꯗꯣ ꯏꯃꯤꯠꯄꯅ ꯌꯦꯡꯒꯦ꯫" ꯅꯨꯄꯥꯗꯨꯅ ꯍꯥꯏꯕꯗꯨ ꯄꯥꯡꯊꯣꯛꯅꯕ ꯌꯥꯟꯗꯨꯅ ꯊꯝꯂꯤꯕ ꯁꯅꯥꯍꯣꯡꯕꯕꯨ ꯂꯧꯊꯔꯒ ꯃꯈꯨꯠ ꯀꯛꯅꯕ ꯊꯥꯡ ꯍꯥꯏꯒꯠꯂꯛꯄꯗ, ꯊꯥꯡ ꯍꯥꯏꯒꯠꯂꯤꯕ ꯃꯤꯁꯛ ꯑꯗꯨꯗ ꯇꯦꯟꯖꯩ ꯑꯃ ꯄꯥꯏꯔꯛꯇꯨꯅ ꯌꯨꯡꯂꯔꯦ꯫ ꯅꯤꯡꯊꯧꯔꯦꯜꯗꯣ ꯃꯕꯨꯛꯇ ꯅꯣꯛꯆꯩ꯫ ꯃꯅꯥꯎ ꯅꯨꯄꯥꯅ ꯃꯥꯕꯨ ꯀꯟꯕ ꯂꯥꯛꯂꯝꯒꯅꯤ ꯈꯟꯖꯩ꯫ "ꯑꯩꯒꯤ ꯏꯅꯥꯎꯅ ꯃꯌꯥꯝꯕ ꯑꯩꯕꯨ ꯀꯟꯕ ꯂꯥꯛꯀꯅꯤ꯫ ꯅꯈꯣꯏꯗ ꯍꯥꯏꯈꯤꯕꯅꯤ, ꯅꯊ꯭ꯋꯥꯏ ꯊꯥꯅꯕ ꯁꯦꯝ ꯁꯥꯔꯣ꯫"